ꯃꯃꯥꯡꯉꯩ ꯃꯇꯝ ꯑꯃꯗ ꯈꯨꯜ ꯑꯃꯗ ꯑꯌꯤꯡꯕꯤ ꯀꯧꯕꯤ ꯂꯨꯈ꯭ꯔꯥꯕꯤ ꯑꯃ ꯂꯩꯔꯝꯃꯤ꯫ ꯃꯍꯥꯛꯀꯤ ꯃꯆꯥꯅꯨꯄꯥ ꯑꯃꯁꯨ ꯂꯩꯔꯝꯃꯤ꯫ ꯃꯆꯥꯅꯨꯄꯥꯒꯤ ꯃꯃꯤꯡꯅ ꯇꯣꯝꯄꯣꯛ ꯀꯧꯔꯝꯃꯤ꯫ ꯇꯣꯝꯄꯣꯛ ꯑꯗꯨꯛꯀꯤ ꯃꯇꯤꯛ ꯁꯨꯕ ꯅꯣꯝꯕ ꯌꯥꯝꯅ ꯇꯜꯂꯝꯃꯤ꯫ ꯇꯣꯝꯄꯣꯛ ꯈꯨꯜ ꯑꯗꯨꯒꯤ ꯊꯪꯅꯕꯗꯒꯤ ꯅꯤꯡꯉꯣꯜ ꯀꯧꯕꯤ ꯂꯩꯁꯥꯕꯤ ꯑꯃꯒ ꯈꯪꯅꯔꯝꯃꯤ꯫ ꯑꯌꯨꯛꯀꯤ ꯃꯇꯝꯅꯤ꯫ ꯑꯌꯤꯡꯕꯤ ꯃꯥꯡꯒꯣꯜ ꯑꯗꯨꯗꯒꯤ ꯂꯦꯞꯇꯨꯅ ꯃꯆꯤꯟꯗ ꯀꯕꯣꯛ ꯄꯣꯛꯄꯒꯨꯝ ꯄꯣꯛꯂꯤ꯫ "ꯏꯆꯥ ꯅꯨꯄꯥꯅꯦꯅ ꯇꯧꯔꯤꯁꯦ, ꯃꯊꯣꯡ ꯆꯥꯗꯕ ꯑꯃ ꯍꯦꯛ ꯄꯣꯛꯂꯨꯗꯅꯅꯦ, ꯅꯣꯡꯉꯥꯜꯂꯛꯄꯒ ꯃꯃꯥ ꯃꯄꯥꯅ ꯋꯥꯔꯛꯄ ꯉꯝꯗꯕ ꯃꯆꯥꯁꯤꯡꯒꯅꯦ ꯄꯨꯟꯗꯅ ꯁꯥꯟꯅꯩ ꯌꯨꯅꯩꯔꯒꯅꯦ ꯃꯇꯝ ꯃꯥꯡꯍꯟꯗꯅ ꯑꯗꯨꯝ ꯂꯩꯕ꯫ ꯑꯁꯨꯛ ꯁꯥꯡꯈ꯭ꯔꯕ ꯃꯇꯝꯒꯁꯦ ꯀꯔꯤꯁꯨ ꯈꯟꯕ ꯅꯠꯇꯦ꯫ ꯑꯩꯈꯣꯏꯅ ꯃꯁꯤꯗ ꯑꯃꯨꯛ ꯇꯣꯏꯕ ꯆꯥꯛ ꯆꯥꯕꯒꯁꯦ ꯃꯇꯝꯁꯤ ꯐꯥꯎꯕ ꯍꯦꯛ ꯄꯥꯝꯃꯨꯔꯦ꯫ ꯂꯣꯏꯔꯦ, ꯃꯈꯣꯏꯅ ꯃꯁꯤꯗ ꯀꯌꯥꯗ ꯅꯨꯡꯉꯥꯏꯅ ꯂꯩꯔꯤꯕꯅꯣ꯫ ꯔꯥꯖꯀꯨꯃꯥꯔ ꯐꯥꯎꯕ ꯃꯈꯣꯏꯒꯤ ꯁꯨꯃꯥꯏꯅ ꯇꯧꯔꯝꯃꯣꯏ ꯍꯥꯏꯋꯥꯅꯤ꯫ ꯑꯍꯤꯡꯗꯅ ꯂꯥꯏ ꯁꯥꯕ ꯃꯈꯩ ꯆꯠꯂꯨꯔꯒ ꯍꯧꯖꯤꯛꯅ ꯅꯨꯃꯤꯠꯅ ꯋꯥꯇꯣꯟ ꯌꯧꯔ ꯐꯥꯎꯕ ꯍꯧꯒꯠꯇꯦꯕꯁꯦ." ꯑꯁꯤ ꯍꯥꯏꯔꯗꯨꯅ ꯃꯆꯥꯅꯨꯄꯥꯒꯤ ꯀꯥꯗ ꯑꯃꯨꯛ ꯑꯣꯟꯁꯤꯟꯗꯨꯅ ꯇꯥꯅꯅꯕꯒꯤ ꯃꯑꯣꯡꯗ ꯈꯔ ꯀꯟꯅ ꯂꯥꯎꯔꯛꯏ꯫ "ꯍꯥꯏ ꯇꯣꯝꯄꯣꯛ, ꯇꯣꯝꯄꯣꯛ!" ꯇꯥꯗꯦꯕ ꯃꯁꯤꯒꯤ ꯑꯉꯥꯡꯁꯦ ꯑꯣꯏꯔꯔꯣꯏꯗꯕ ꯑꯉꯥꯡꯅꯤꯗ ꯑꯩ꯫ ꯃꯃꯥꯒꯤ ꯑꯌꯥꯛꯄ ꯈꯣꯟꯖꯦꯜ ꯑꯗꯨꯗ ꯇꯣꯝꯄꯣꯛ ꯇꯨꯝꯁꯤꯟꯕ ꯉꯝꯗ꯭ꯔꯗꯨꯅ ꯍꯧꯒꯠꯂꯤ, ꯑꯗꯨꯒ ꯃꯄꯥꯟꯗ ꯊꯣꯛꯂꯛꯂꯤ꯫ ꯃꯆꯥꯅꯨꯄꯥꯅ ꯃꯀꯣꯛꯀ ꯈꯣꯠꯇꯨꯅ ꯊꯣꯛꯂꯛꯄꯗꯨꯗ ꯑꯌꯤꯡꯕꯤꯗꯤ ꯃꯊꯃꯣꯏꯗꯣ ꯄ꯭ꯔꯣꯛ ꯄ꯭ꯔꯣꯛ ꯆꯥꯛꯄꯅ ꯂꯣꯏꯔꯤ꯫ ꯑꯌꯤꯡꯕꯤ ꯃꯈ꯭ꯋꯥꯡꯒ ꯃꯦꯠꯇꯨꯅ ꯃꯆꯥꯅꯨꯄꯥꯒꯤ ꯂꯋꯥꯏ ꯂꯨꯇꯣꯟ ꯑꯗꯨꯗ ꯍꯦꯛꯇꯃꯛ ꯂꯥꯛꯊꯔꯛꯏ꯫ "ꯏꯆꯥ ꯅꯨꯄꯥ ꯔꯥꯖꯀꯨꯃꯥꯔ ꯂꯦꯡꯈꯠꯄꯤꯔꯛꯑꯦꯗꯅ, ꯀꯔꯤꯅ ꯊꯧꯒꯟ ꯇꯧꯖꯒꯅꯤ ꯁꯤꯗꯤ?" "ꯑꯁ ꯏꯃꯥ, ꯀꯩꯗꯧꯔꯒꯦ? ꯃꯥꯡꯒꯣꯟ ꯑꯁꯤꯗ ꯀ꯭ꯋꯥ ꯈꯣꯡꯕꯒꯨꯝ ꯑꯃꯨꯛ ꯈꯣꯡꯗꯅ ꯂꯩꯔꯝꯃꯤꯁꯤꯕꯣ? ꯏꯃꯥꯕꯨ ꯀꯔꯤꯝꯇ ꯏꯀꯥꯏꯕ ꯈꯪꯗ꯭ꯔꯕ꯭ꯔꯥ ꯁꯤꯅꯤꯗ꯫ ꯑꯩꯗꯤꯅꯦ ꯂꯩꯀꯥꯏ ꯃꯃꯥꯡꯁꯤꯗ ꯏꯀꯥꯏꯕꯅ ꯂꯣꯏꯔꯦ." "ꯏꯁ, ꯏꯆꯥꯗꯤ ꯏꯀꯥꯏꯕꯒ ꯌꯥꯝ ꯈꯪꯂꯤꯕ ꯋꯥ ꯑꯣꯏꯔꯦꯀꯣ꯫ ꯌꯨ ꯊꯛꯑꯦꯔꯒ ꯅꯨꯃꯤꯗꯥꯡꯗ ꯎꯔꯥꯎ ꯊꯔꯥꯎꯕꯗꯤ ꯏꯀꯥꯏꯗ꯭ꯔꯦꯔꯒ ꯑꯩꯅ ꯈꯔ ꯈꯖꯤꯛ ꯉꯥꯡꯕꯁꯤꯗ ꯏꯆꯥꯗꯤ ꯌꯥꯝ ꯏꯀꯥꯏꯔꯕꯣꯏꯔꯦ? ꯍꯣ ꯏꯕꯨꯡꯉꯣ, ꯏꯃꯥ ꯂꯥꯜꯂꯦ, ꯏꯃꯥ ꯂꯥꯜꯂꯦꯀꯣ." "ꯑꯁ, ꯑꯩꯈꯣꯏ ꯏꯃꯥꯁꯤꯗꯤꯕ." "ꯅꯠꯇꯦ, ꯅꯪꯁꯤꯕꯨ ꯀꯝꯗꯧꯗꯧꯔꯤꯌꯦ? ꯑꯁꯨꯛ ꯒ꯭ꯌꯥꯟ ꯇꯥꯗꯕꯁꯤꯕꯣ? ꯄꯤꯛꯇ ꯄꯤꯛꯏꯕ ꯑꯉꯥꯡꯃꯛꯁꯨ ꯅꯠꯇꯦ꯫ ꯑꯗꯨꯛ ꯆꯥꯎꯕ ꯅꯪꯕꯨ ꯁꯨꯝ ꯉꯥꯡꯅꯈꯤꯁꯦ ꯍꯥꯏꯕ꯭ꯔꯕ? ꯋꯥꯈꯜ ꯈꯖꯤꯛꯇꯗꯤ ꯈꯜꯂꯨ ꯀꯩꯗꯧꯕꯒꯦ ꯃꯥꯒꯤ ꯏꯕꯨꯡꯉꯣ?" "ꯏꯃꯥ, ꯑꯩꯁꯨ ꯋꯥꯈꯜ ꯀꯌꯥ ꯈꯜꯂꯤꯕꯅꯤ." ꯑꯁꯤ ꯍꯥꯏꯗꯨꯅ ꯃꯊꯟꯇ ꯇꯞꯂꯞ ꯑꯃꯨꯛ ꯁꯣꯟꯖꯩ꯫ "ꯑꯩꯕꯨ ꯋꯥꯈꯜꯒꯁꯦ ꯀꯔꯤꯝ ꯈꯟꯗ꯭ꯔꯕꯒꯤ ꯃꯑꯣꯡꯗ." ꯑꯌꯤꯡꯕꯤ ꯃꯆꯥꯒꯤ ꯋꯥꯍꯩꯗꯨ ꯇꯥꯍꯧꯕꯅ ꯃꯆꯥꯗ ꯑꯃꯨꯛ ꯑꯣꯟꯁꯤꯟꯗꯨꯅ ꯍꯥꯏꯔꯛꯏ꯫ "ꯏꯆꯥꯗꯤꯅꯦ ꯋꯥꯈꯜ ꯌꯥꯝꯅ ꯈꯟꯕꯅꯤꯅ ꯇꯧꯊꯣꯔꯛꯄ ꯊꯕꯛ ꯃꯊꯣꯡ ꯆꯥꯕ ꯉꯥꯛꯇ ꯇꯧꯊꯣꯔꯛꯏꯗꯣ ꯋꯥꯈꯜ ꯌꯥꯝꯅ ꯈꯟꯕꯒꯤ ꯑꯣꯏꯔꯝꯅꯤ." "ꯏꯃꯥ, ꯅꯣꯡꯃ ꯅꯠꯇ꯭ꯔꯒ ꯅꯣꯡꯃꯗꯤ ꯁꯣꯏꯗꯅ ꯅꯆꯥꯅ ꯏꯃꯥꯕు ꯅꯨꯡꯉꯥꯏꯅ ꯊꯝꯗꯣꯏꯅꯤ꯫ ꯏꯃꯥꯁꯦ ꯁꯅꯥꯅ ꯄꯨꯡꯌꯣꯝ ꯌꯣꯝꯍꯟꯗꯣꯏꯅꯤ." "ꯍꯩ, ꯇꯥꯅꯤꯡꯗꯦꯅꯦꯍꯦ ꯅꯪꯕꯣ! ꯋꯥꯈꯜꯒꯗꯤ ꯀꯌꯥꯗ ꯅꯨꯡꯉꯥꯏꯔꯤꯕꯅꯣ ꯌꯦꯡꯉꯨꯅꯦꯁꯦ꯫ ꯏꯁ, ꯋꯥꯍꯩꯗꯗꯤ ꯑꯃꯨꯛ ꯇꯣꯏꯕ, ꯀꯌꯥꯗ ꯃꯥꯜꯂꯤꯕꯅꯣꯏꯕ! ꯊꯕꯛꯅ ꯑꯃꯠꯇ ꯁꯨꯅꯤꯡꯗꯦ, ꯑꯗꯨꯒꯁꯨ ꯅꯨꯡꯉꯥꯏꯅ ꯊꯝꯗꯣꯏꯅꯤ ꯀꯥꯏꯅ ꯍꯥꯏꯖ ꯁꯥꯔꯤꯅꯦ꯫ ꯃꯈꯨꯠ ꯑꯁꯤꯅ ꯃꯀ꯭ꯔꯥꯡꯗ ꯂꯣꯟꯁꯤꯜꯂꯒ ꯅꯨꯡꯉꯥꯏꯅ ꯊꯝꯗꯣꯏꯅꯤꯅꯤ꯫ ꯌꯥꯝꯅ ꯊꯝꯗꯧꯔꯤꯗꯀꯣ ꯏꯆꯥꯅ ꯏꯃꯥꯁꯦ, ꯍꯥ? ꯁꯅꯥꯅꯒ ꯄꯨꯡꯌꯣꯝ ꯌꯣꯝꯍꯟꯗꯅ ꯏꯃꯥꯁꯦ ꯊꯝꯗꯣꯏꯅꯦꯕ꯫ ꯏꯁ, ꯁꯅꯥꯅꯅꯦ ꯄꯨꯡꯌꯣꯝ ꯌꯣꯝꯈꯤꯗꯅ ꯂꯨꯝꯃꯟꯗꯅꯅꯦ ꯆꯠꯄꯒ ꯉꯝꯗꯧꯕ ꯃꯥꯟꯗ꯭ꯔꯦꯅꯦꯍꯦ ꯏꯃꯥꯗꯤ." "ꯏꯃꯥ, ꯌꯦꯡꯉꯨꯗ ꯌꯦꯡꯉꯨꯗ, ꯅꯆꯥꯅ ꯇꯧꯔꯛꯄꯗꯣ ꯁꯨꯝ ꯌꯦꯡꯕꯤꯌꯨ." "ꯍꯣ ꯌꯥꯔꯦ ꯌꯥꯔꯦ, ꯏꯃꯥꯅꯦ ꯅꯥꯒꯁꯦ ꯏꯆꯥꯒꯤ ꯑꯣꯏꯔꯣꯏ ꯄꯥꯔꯣꯏꯗꯕ ꯃꯌꯥꯝꯗꯣ ꯇꯥꯕꯗꯅꯦ ꯂꯣꯏꯅ ꯄꯪꯗꯣꯔꯦ꯫ ꯆꯠꯂꯨ, ꯅꯆꯤꯟ ꯅꯌꯥꯒꯗꯣ ꯑꯃꯨꯛꯇ ꯁꯦꯡꯗꯣꯛꯎꯆꯣ, ꯑꯗꯨꯒꯅꯦ ꯏꯪꯈꯣꯜꯒꯤ ꯅꯥꯄꯤ ꯃꯌꯥꯝꯁꯤ ꯑꯃꯨꯛꯇ ꯈꯔ ꯐꯥꯟꯗꯣꯛꯎꯆꯣ꯫ ꯅꯪ ꯑꯃ ꯏꯆꯥꯎ ꯆꯥꯎꯅ ꯂꯩꯔꯤꯁꯦ ꯀꯔꯤꯝꯇ ꯍꯦꯛ ꯀꯥꯟꯅꯗꯦꯗꯀꯣ ꯏꯕꯨꯡꯉꯣ꯫ ꯅꯪꯅ ꯀꯥꯟꯅꯔꯤꯕ ꯍꯥꯏꯕꯨꯅꯦ ꯆꯥꯛ ꯕꯣꯔꯥ ꯕꯣꯔꯥ ꯑꯃ ꯆꯥꯕ, ꯁꯤ ꯃꯉꯥꯏꯔꯦꯅꯦꯍꯦ ꯅꯪꯅ ꯀꯥꯟꯅꯔꯤꯕ ꯍꯥꯏꯕꯕꯣ." ꯑꯌꯤꯡꯕꯤ ꯉꯥꯡꯅ ꯉꯥꯡꯅ ꯆꯥꯛꯈꯨꯝꯂꯣꯝꯗ ꯑꯃꯨꯛ ꯆꯪꯈ꯭ꯔꯦ꯫ ꯇꯣꯝꯄꯣꯛꯁꯨ ꯃꯅꯤꯡꯗ ꯆꯠꯇꯨꯅ ꯃꯆꯤꯟ ꯃꯌꯥ ꯁꯦꯡꯗꯣꯛꯂꯝꯃꯤ, ꯑꯗꯨꯒ ꯏꯪꯈꯣꯜ ꯅꯥꯄꯤꯁꯤꯡ ꯑꯗꯨ ꯈꯔ ꯐꯜꯂꯝꯃꯤ꯫ ꯇꯣꯝꯄꯣꯛꯇꯤ ꯉꯍꯥꯟ ꯃꯈꯩ ꯁꯨꯗꯕꯒ ꯅꯨꯡꯁꯥꯅꯒ ꯁꯥꯕ ꯑꯗꯨꯗ ꯌꯥꯝꯅ ꯋꯥꯔꯝꯃꯤ꯫ ꯇꯣꯝꯄꯣꯛ ꯃꯆꯤꯟꯗ ꯑꯁꯨꯝꯅ ꯁꯣꯜꯂꯤ꯫ "ꯑꯁ, ꯑꯣꯟꯊꯣꯛꯅꯁꯨ ꯁꯥꯈ꯭ꯔꯦ ꯅꯨꯡꯁꯥꯁꯤꯁꯨ꯫ ꯑꯁꯨꯛ ꯋꯥꯕ ꯊꯕꯛꯁꯤꯕꯨ ꯁꯨꯑꯣꯏꯅꯤ꯫ ꯑꯩꯈꯣꯏ ꯏꯃꯥꯁꯤꯗꯤꯕ ꯃꯆꯥꯁꯤꯕꯨ ꯀꯌꯥꯃꯨꯛ ꯌꯥꯝꯅ ꯊꯕꯛ ꯁꯨꯍꯟꯅꯤꯡꯉꯤꯅꯣ ꯈꯪꯗꯦꯕ꯫ ꯁꯨꯔꯣꯏꯗ ꯁꯤ ꯌꯥꯝ ꯋꯥꯕ ꯊꯕꯛꯁꯤꯕꯨ꯫ ꯑꯌꯣ, ꯑꯁ, ꯈ꯭ꯋꯥꯡꯒ ꯂꯣꯏꯅ ꯇꯦꯛꯇꯣꯔꯦꯗ꯫ ꯀꯥꯟꯅꯗꯦ, ꯏꯇꯥꯎ ꯅꯣꯡꯗꯝ ꯍꯣꯏꯗ ꯑꯃꯨꯛꯇꯕꯨ ꯆꯠꯂꯨꯈꯤꯒꯦ, ꯑꯗꯨꯒ ꯍꯣꯔꯦꯟ ꯆꯥꯛ ꯆꯥꯅꯕꯒꯤ ꯃꯔꯣꯟꯗꯣ ꯑꯃꯨꯛꯇ ꯍꯪꯗꯣꯛꯈꯤꯒꯦ." ꯑꯁꯤ ꯍꯥꯏꯔꯗꯨꯅ
ꯄꯥꯏꯔꯝꯂꯤꯕ ꯌꯣꯄꯥꯛ ꯑꯗꯨ ꯏꯃꯨꯡꯗꯒ ꯄꯨꯁꯤꯜꯂꯝꯗꯕꯤ ꯑꯗꯨꯃꯛ ꯇꯧꯔꯝꯂꯤꯕ ꯃꯐꯝ ꯑꯗꯨꯗ ꯊꯝꯂꯝꯂꯒ ꯅꯣꯡꯗꯝꯒꯤ ꯃꯌꯨꯝ ꯇꯝꯅ ꯂꯥꯛꯂꯝꯃꯤ꯫ ꯌꯥꯝꯅ ꯂꯥꯞꯄ ꯑꯣꯏꯗꯕꯅ ꯈꯔ ꯆꯠꯄꯒ ꯅꯣꯡꯗꯝꯒꯤ ꯃꯌꯨꯝ ꯑꯗꯨꯗ ꯇꯣꯝꯄꯣꯛ ꯑꯗꯨ ꯊꯨꯡꯂꯔꯤ꯫ ꯁꯨꯃꯥꯡꯗꯒꯤ ꯃꯇꯥꯎꯕꯨ ꯇꯥꯅꯕꯒꯤ ꯃꯑꯣꯡꯗ ꯀꯧꯏ꯫ "ꯏꯇꯥꯎ! ꯏꯇꯥꯎ! ꯑꯣ ꯏꯇꯥꯎ ꯅꯣꯡꯗꯝ! ꯏꯇꯥꯎ ꯅꯣꯡꯗꯝꯕꯨ ꯂꯩꯇꯕ꯭ꯔꯣ?" ꯅꯣꯡꯗꯝꯁꯨ ꯃꯇꯥꯎꯅ ꯀꯧꯕ ꯑꯗꯨ ꯇꯥꯔꯗꯨꯅ ꯏꯃꯨꯡꯗꯒꯤ ꯊꯣꯛꯂꯛꯏ꯫ ꯑꯗꯨꯒ "ꯏꯇꯥꯎ, ꯀꯧꯗ꯭ꯔꯁꯨ ꯀꯣꯛ ꯆꯪꯉꯛꯄ ꯌꯥꯗ꯭ꯔꯣ? ꯀꯥꯈꯠꯂꯛꯑꯣ꯫ ꯀꯧꯍꯧꯗꯅ ꯆꯪꯉꯛꯄꯗꯣ ꯅꯨꯡꯉꯥꯏꯇ꯭ꯔꯕ꯫ ꯑꯗꯣ ꯏꯇꯥꯎ, ꯀꯩ ꯂꯩꯔꯒꯦ? ꯏꯇꯥꯎꯅ ꯑꯌꯨꯛꯁꯤꯗ ꯅꯇꯥꯎꯒꯤ ꯁꯪꯒꯥꯏꯁꯤꯗ ꯏꯊꯥ ꯊꯥꯖꯗꯅ ꯂꯦꯡꯕꯤꯔꯛꯄꯁꯤꯕꯣ?" "ꯏꯃꯥꯅꯅꯦ ꯏꯪꯈꯣꯜꯒꯤ ꯅꯥꯄꯤꯁꯤꯡꯗꯣ ꯐꯥꯜꯂꯨꯏ꯫ ꯑꯗꯨꯗ ꯈꯔ ꯐꯥꯟꯕ ꯍꯧꯔꯝꯃꯒ ꯋꯥꯃꯟꯗꯅ ꯅꯣꯏꯗ ꯂꯥꯛꯏꯁꯤꯅꯤ." "ꯍꯣꯏ ꯏꯕꯨꯡꯉꯣ, ꯅꯪ ꯈꯛꯇ ꯅꯠꯇꯦꯀꯣ. ꯑꯩꯁꯨ ꯏꯃꯥꯅꯅꯦ ꯏꯪꯈꯣꯜꯒꯤ ꯅꯥꯄꯤꯁꯦ ꯐꯥꯜꯂꯝꯗ꯭ꯔꯗꯤ ꯍꯣꯔꯦꯟ ꯅꯨꯃꯤꯗꯥꯡꯗꯒꯤ ꯆꯥꯛ ꯄꯤꯖꯔꯣꯏ ꯀꯥꯏꯅ ꯍꯥꯏꯔꯝꯃꯤ ꯄꯣꯠꯅꯤ." "ꯏꯃꯥꯗꯤ ꯀꯩꯊꯦꯜ ꯆꯠꯈ꯭ꯔꯕꯣ?" "ꯉꯥꯡꯕ ꯌꯥꯕ ꯉꯥꯡꯉꯝꯃꯒ ꯆꯠꯈ꯭ꯔꯕꯅꯤ꯫ ꯑꯗꯣ ꯅꯪꯕꯨ ꯆꯥꯛꯀꯗꯤ ꯆꯥꯔꯛꯑꯕꯣ?" "ꯑꯁ ꯀꯗꯥꯏꯗꯒꯤ ꯆꯥꯛꯅꯣꯗ ꯏꯇꯥꯎ. ꯆꯥꯛꯀꯤ ꯃꯍꯨꯠꯇꯅꯦ ꯑꯩꯈꯣꯏ ꯏꯃꯥꯒꯤ ꯈꯣꯟꯊꯤ ꯑꯣꯏꯅ ꯆꯥꯔꯦ." "ꯑꯗꯨꯗꯤ ꯃꯍꯥꯎꯗꯨꯕꯨ ꯀꯝꯗꯧꯒꯦ ꯏꯇꯥꯎ? ꯊꯨꯝꯕ꯭ꯔꯣ ꯌꯥꯛꯄ꯭ꯔꯣ?" "ꯏꯁ ꯏꯇꯥꯎ, ꯌꯥꯛꯄꯒꯤ ꯋꯥꯗꯤꯅꯦ ꯍꯥꯏꯗꯅ ꯀꯥꯟꯅꯗ꯭ꯔꯦꯍꯦ. ꯍꯥꯏꯒꯠꯇꯅ ꯌꯥꯛꯑꯦ." "ꯑꯗꯨꯗꯤ ꯑꯩꯈꯣই ꯏꯃꯥꯅ ꯊꯣꯡꯉꯝꯕ ꯁꯧꯒ꯭ꯔꯤꯗꯣ ꯑꯃꯨꯛ ꯌꯥꯛꯄ꯭ꯔꯥ ꯊꯨꯝꯕ꯭ꯔꯥ ꯌꯦꯡꯉꯨꯁꯤꯗꯅ ꯏꯇꯥꯎ." "ꯍꯣꯏ ꯌꯦꯡꯉꯨꯁꯦ ꯏꯇꯥꯎ." ꯃꯇꯥꯎ ꯑꯅꯤꯗꯨ ꯐꯥꯒꯤ ꯇꯧꯗꯨꯅ ꯆꯥꯛꯈꯨꯝꯗ ꯄꯨꯟꯅ ꯆꯪꯃꯤꯟꯅꯔꯛꯂꯝꯃꯤ꯫ ꯇꯣꯝꯄꯣꯛ ꯑꯃꯗꯤ ꯅꯣꯡꯗꯝꯕ ꯄꯤꯁꯛ ꯄꯤꯛꯂꯤꯉꯩꯗꯒꯤ ꯍꯧꯅ ꯃꯔꯨꯞ ꯁꯥꯟꯅꯔꯛꯄꯅꯤ꯫ ꯑꯁꯣꯝꯗꯅ ꯑꯌꯤꯡꯕꯤꯗꯨ ꯆꯥꯛ ꯊꯣꯡꯅꯅꯕ ꯃꯅꯤꯡꯗ ꯁꯤꯡ ꯂꯧꯁꯤꯟꯕ ꯂꯥꯛꯄꯗ ꯃꯆꯥꯅꯨꯄꯥ ꯂꯩꯔꯝꯗ꯭ꯔꯕꯗꯨꯗꯗꯤ ꯑꯃꯨꯛ ꯏꯁꯧ ꯂꯥꯡꯕ ꯍꯧꯔꯛꯂꯝꯃꯤ꯫ "ꯂꯩꯔꯝꯗ꯭ꯔꯦꯕ ꯃꯁꯤ ꯀꯗꯥꯏꯗ ꯑꯃꯨꯛ ꯆꯠꯈ꯭ꯔꯕꯅꯣꯕ? ꯑꯩ ꯍꯥꯏꯔꯤꯁꯤꯅꯤ, ꯃꯁꯤꯒꯤ ꯑꯉꯥꯡꯁꯤꯒ ꯍꯦꯛ ꯂꯩꯃꯤꯟꯅꯔꯨꯕꯗꯒꯤꯅꯦ ꯁꯣꯏꯗꯅ ꯏꯁꯥꯁꯦ ꯂꯥꯏꯃꯟ ꯑꯣꯏꯗꯅꯅꯦ ꯁꯤꯐꯝ ꯅꯥꯐꯝ ꯈꯪꯗꯅ ꯁꯤꯗꯣꯔꯕꯅꯦ ꯑꯩ꯫ ꯑꯁꯨꯛ ꯍꯥꯏꯕ ꯉꯥꯡꯕ ꯂꯧꯗꯕꯁꯤꯕꯨ ꯀꯔꯤꯅꯣꯏꯕ? ꯑꯩ ꯏꯆꯥ ꯅꯨꯄꯥꯒꯅꯦ ꯄꯨꯡꯈꯤ ꯍꯦꯛ ꯈꯤꯖꯔꯦꯍꯦ." "ꯅꯠꯇꯦ, ꯑꯩꯅ ꯍꯥꯏꯕꯗꯤ ꯐꯅ ꯆꯠꯅꯤꯡꯕ ꯍꯦꯛ ꯂꯩꯔꯕꯁꯨꯅꯦ ꯇꯧꯔꯝꯂꯤꯕ ꯊꯕꯛꯁꯦ ꯂꯣꯏꯁꯤꯜꯂꯝꯃꯦꯔꯒ ꯆꯠꯄ ꯀꯩꯗꯧꯒꯦꯕ ꯃꯥꯕꯨ? ꯆꯠꯂꯤꯕ ꯊꯕꯛꯇꯨꯁꯨꯅꯦ ꯃꯊꯣꯡ ꯆꯥꯕ ꯊꯕꯛꯇꯤ ꯈꯛ ꯑꯣꯏꯔꯝꯃꯣꯏꯕ ꯈꯪꯉꯦꯕ꯫ ꯈꯪꯉꯣꯏꯗ꯭ꯔꯗꯣ? ꯉꯁꯤꯗꯤꯅꯦ ꯃꯊꯤꯕꯣꯡ ꯆꯥꯛꯀꯗꯣ ꯑꯃꯠꯇ ꯍꯦꯛ ꯄꯤꯖꯔꯣꯏꯕ ꯑꯩ." ꯑꯁꯤ ꯍꯥꯏꯗꯨꯅ ꯑꯌꯤꯡꯕꯤ ꯑꯗꯨ ꯃꯆꯥꯅ ꯊꯕꯛ ꯁꯨꯔꯝꯕꯒꯤ ꯌꯣꯝꯄꯥꯛ ꯑꯗꯨ ꯄꯨꯁꯤꯟꯗꯨꯅ ꯏꯃꯨꯡꯂꯣꯝꯗ ꯆꯪꯈꯤꯔꯝꯃꯤ꯫ ꯑꯁꯨꯝꯅ ꯇꯣꯝꯄꯣꯛ ꯃꯇꯝ ꯄꯨꯝꯅꯃꯛꯇ ꯃꯃꯥꯅ ꯍꯥꯏꯔꯤꯕ ꯋꯥꯁꯤꯡ ꯑꯗꯨ ꯇꯥꯗꯕꯤ ꯃꯥꯅ ꯇꯧꯅꯤꯡꯕꯇ ꯇꯧꯗꯨꯅ ꯁꯥꯡꯈ꯭ꯔꯕ ꯃꯇꯝ ꯑꯁꯤꯕꯨ ꯀꯔꯤꯁꯨ ꯈꯟꯗ ꯅꯨꯡꯉꯥꯏꯅ ꯂꯩꯊꯣꯛꯈꯤꯔꯝꯃꯤ꯫ ꯍꯥꯏꯅꯕ ꯂꯩ, ꯃꯆꯥ ꯑꯃꯒꯤ ꯍꯥꯛꯇꯛꯇ ꯅꯣꯡꯗꯣꯜ ꯀꯥꯏ, ꯃꯆꯥ ꯑꯃꯒꯤ ꯍꯥꯛꯇꯛꯇ ꯅꯣꯔꯣꯛ ꯇꯥꯏ꯫ ꯑꯗꯨꯕꯨ ꯑꯋꯥꯕꯗꯒꯤ ꯃꯁꯛ ꯑꯣꯏꯔꯕꯤ ꯑꯌꯤꯡꯕꯤꯗꯤ ꯅꯨꯡꯉꯥꯏꯕ ꯍꯥꯏꯕꯗꯨ ꯇꯝꯂꯝꯗ꯭ꯔꯕ ꯃꯥꯜꯂꯤ꯫ ꯅꯣꯡꯃ ꯇꯣꯝꯄꯣꯛ ꯑꯃꯗꯤ ꯅꯤꯡꯉꯣꯜꯗꯨ ꯈꯨꯟꯒꯤ ꯄꯨꯈ꯭ꯔꯤ ꯑꯗꯨꯗ ꯎꯅꯔꯝꯃꯤ꯫ ꯇꯣꯝꯄꯣꯛꯅ "ꯅꯤꯡꯉꯣꯜ, ꯉꯁꯤꯗꯤ ꯑꯩ ꯀꯩꯅꯣꯝꯇ ꯍꯥꯏꯒꯦꯅ." "ꯀꯩ ꯋꯥꯅꯣ ꯇꯥ ꯇꯣꯝꯄꯣꯛ?" "ꯅꯤꯡꯉꯣꯜ, ꯉꯁꯤꯗꯤ ꯑꯩꯈꯣꯏ ꯑꯅꯤꯒꯤ ꯃꯪꯂꯥꯟꯁꯦ ꯊꯨꯡꯍꯜꯂꯁꯤ꯫ ꯅꯪꯕꯨ ꯀꯔꯤ ꯈꯜꯂꯤꯒꯦ?" "ꯇꯥ ꯇꯣꯝꯄꯣꯛ, ꯑꯩꯁꯨ ꯌꯥꯔꯒꯦ ꯇꯥ ꯇꯣꯝꯄꯣꯛꯅ ꯍꯥꯏꯕꯗꯣ꯫ ꯁꯤ ꯈꯨꯗꯥꯡꯁꯦ ꯄꯥꯏꯕꯤꯔꯣ, ꯃꯥꯟꯁꯦ ꯅꯪꯒꯤ ꯅꯌꯨꯝꯗ ꯄꯨꯕꯤꯔꯣ, ꯏꯁꯥꯅ ꯌꯥꯖꯔꯦ." ꯅꯨꯃꯤꯠ ꯑꯗꯨꯗ ꯇꯣꯝꯄꯣꯛ ꯑꯃꯗꯤ ꯅꯤꯡꯉꯣꯜ ꯃꯁꯥ ꯌꯥꯅꯅ ꯆꯦꯜꯂꯝꯃꯤ꯫ ꯇꯣꯝꯄꯣꯛꯅ ꯅꯤꯡꯉꯣꯜꯕꯨ ꯅꯨꯡꯁꯤꯕꯗꯤ ꯁꯦꯜ ꯇꯕꯨ ꯃꯤꯍꯧꯕꯒꯤ ꯅꯨꯡꯁꯤꯕ ꯑꯣꯏꯔꯝꯃꯤ꯫ ꯅꯤꯡꯉꯣꯜ ꯊꯦꯝꯕꯨꯡ ꯑꯃꯗꯤ ꯁꯈꯤꯒꯤ ꯅꯥꯏꯇꯣꯝ ꯁꯥꯠꯆꯕꯤ ꯃꯆꯥꯅꯤ꯫ ꯅꯤꯡꯉꯣꯜ ꯄꯤꯛꯂꯤꯉꯩꯗꯒꯤ ꯍꯧꯅ ꯁꯦꯠꯅꯤꯡꯕꯗ ꯁꯦꯠ, ꯆꯥꯅꯤꯡꯕꯗ ꯆꯥ ꯇꯧꯗꯨꯅ ꯅꯨꯡꯉꯥꯏꯅ ꯃꯀꯦ ꯁꯦꯝꯗꯨꯅ ꯂꯩꯔꯝꯃꯤ꯫ ꯃꯄꯥ ꯊꯦꯝꯕꯨꯡꯁꯨ ꯈꯨꯟ ꯑꯗꯨꯒꯤ ꯈ꯭ꯋꯥꯏꯗꯒꯤ ꯁꯦꯟꯖꯥꯎ ꯄꯥꯏꯕ ꯃꯤꯁꯛ ꯑꯃ ꯑꯣꯏꯔꯝꯃꯤ꯫ ꯇꯣꯝꯄꯣꯛ ꯑꯃꯗꯤ ꯅꯤꯡꯉꯣꯜꯁꯨ ꯆꯦꯜꯂꯨꯔꯕ ꯀꯧꯕꯅ ꯏꯀꯨꯏ ꯀꯨꯏꯗꯅ ꯂꯨꯍꯣꯡꯂꯝꯃꯤ꯫ ꯅꯤꯡꯉꯣꯜꯒꯤ ꯑꯋꯨꯟꯄꯣꯠ ꯃꯌꯥꯝ ꯑꯗꯨ ꯎꯕꯗ ꯇꯣꯝꯄꯣꯛꯀꯤ ꯂꯩꯀꯥꯏꯒꯤ ꯃꯤꯁꯤꯡꯗꯤ ꯌꯥꯝꯅ ꯀꯂꯛꯅꯔꯝꯃꯤ꯫ ꯃꯧ ꯅꯍꯥ ꯈꯔꯗꯤ ꯅꯤꯡꯉꯣꯜꯒꯤ ꯑꯋꯨꯟꯄꯣꯠꯀꯤ ꯃꯔꯝꯗ ꯑꯣꯟꯁꯤꯟꯅꯗꯨꯅ ꯑꯁꯨꯝꯅ ꯋꯥꯔꯤ ꯁꯥꯟꯅꯔꯝꯃꯤ꯫ ꯃꯧ ꯑꯃꯅ "ꯏꯆꯦ, ꯍꯟꯗꯛꯇ ꯂꯨꯍꯣꯡꯂꯛꯏꯕ ꯇꯣꯝꯄꯣꯛꯀꯤ ꯅꯨꯄꯤꯒꯤ ꯑꯋꯨꯟꯄꯣꯠ ꯃꯌꯥꯝꯗꯣ, ꯑꯁ ꯑꯩꯗꯤꯅꯦ ꯄꯨꯡꯉꯥꯎ ꯍꯦꯛ ꯉꯥꯎꯔꯦ, ꯑꯣꯟꯊꯣꯛꯅꯁꯨ ꯌꯥꯝꯈ꯭ꯔꯦ ꯍꯥꯏꯕ." "ꯍꯣꯏꯅꯦꯍꯦ, ꯌꯥꯝꯈ꯭ꯔꯦ. ꯁꯅꯥ ꯃꯌꯥꯝꯗꯨꯕꯨ ꯀꯔꯤꯅꯣ? ꯏꯁ." "ꯍꯣꯏꯗ, ꯑꯗꯨꯕꯨꯗꯤ ꯃꯄꯥꯗꯨꯁꯨꯅꯦ ꯈꯨꯟ ꯑꯗꯨꯒꯤ ꯄꯩꯁꯥ ꯄꯥꯏꯕꯗ ꯃꯃꯤꯡ ꯆꯠꯂꯤꯕꯅꯤ, ꯑꯩꯈꯣꯏꯒꯤꯅ ꯁꯝꯄꯣꯛ ꯈꯣꯏꯕꯅꯤꯗꯅ, ꯈꯔꯗꯤ ꯑꯗꯨꯝ ꯈꯦꯠꯅꯕ ꯇꯥꯕꯅꯤ." "ꯍꯣꯏ ꯏꯆꯦ, ꯑꯗꯨꯕꯨꯗꯤ ꯌꯥꯝ ꯆꯨꯝꯃꯤꯗ." ꯑꯌꯤꯡꯕꯤꯗꯤ ꯃꯤꯅꯒ ꯃꯃꯧꯒꯤ ꯑꯋꯨꯟꯄꯣꯠꯀꯤ ꯃꯔꯝꯗ ꯋꯥꯔꯤ ꯁꯥꯟꯅꯕ ꯑꯗꯨꯗ ꯃꯍꯥꯛꯁꯨ ꯃꯊꯃꯣꯏꯗ ꯌꯥꯝꯅ ꯍꯔꯥꯎꯖꯔꯝꯃꯤ꯫ ꯅꯥꯄꯜꯒꯁꯨ ꯑꯃꯨꯛꯃꯨꯛ ꯀꯥꯔꯝꯃꯤ꯫
Noongma ayingbidu kaitheldagi Roma kaubi amaga wari sanaduna halaklami. Ayingbina Roma ibema aigi imause onthokna phakre thagatpagi wadi nateko ahigise nang oibasida kana nate na hairibani wana maron ama khangiba thabak ama tawbatana marol ama masu tariba onthokna su phakre aigi imause ise hoidi nungai jaramani dako mamau sel paibi ama phangabanina masaksu yam phajaibo ibungo tompokti mong mandana ne nupi thibabu onthokna bo hairamkhre isedi nazanupa poksabagi mahayan ba haibado haurabani ne koise ayingbi momonga su tawjeri nongmadagi nini dagi hapta dagi tha dagi chahi asumna chahi manga mukti haukre haujikti tompok amadi ningol su machanupi chahi mari suraba ama leijare haujikti mama mapa haibadu su oire adubu tompok amadi ningoldi kuiraga leisabi pakhang amagi matagum leinarami tompok su khul adugi thangnabadagi lehaw kaubi lukhrabi maunaha amaga amuk khangnarami aduga ningol su adumangai nupana hada irang haujinduna nupa sing adudagi sel lokthokduna nungaina leirami aduga machanupi chanu lembibuna asonbi mabok ayingbina adumak senarami aduga ningol su ayingbina haiba amata taramde mana tawning bata tawduna leirami ayuki matamni ayingbi sumangdagi mamau nupibu kaujai hai mau noibo hogalone he matamse a yaureni noibo numit khudingi nuksana namaga hogatladine nasangaido amata phataba tarene he noibo manemgi khonjel du tabada ningol machinda sumna sholi haura ina nungaina tumi kansidaba masigi hanubise mukhona sina khara nungsibo oirdi phai yakhe masigi hanubise pura miyopi hanubini ko ayingbi handakti khon khara kanna mu lauri hai noibu sinarabran he amata he tholaktrisibo hai mau nangko nang khara hemali kama hemalabani ko nang hemali hai sini ningol masam managado ipha phaduna ngarang sakhibagi kwado makut khudom biaduna kotuna thoklagli madu ubada ayingbi yamna sauningami hai mawa karino nang tawribado ha imana nangonda tumbado hogala adi nasamdo khara hatnaga thoglo haiba natro phatte haiba thabaksibu adum tawningdana leibrane heinoibo ngangasune ngangi haidoriba ngandragana thabaktine nongmata su tawrokpa nataba hai nasamdo sasat amukta punchilu mi sanga agane ayam ikai ko as karino ima nongalakpaga dum soktoktana leiri dubo onthokna su yingning khidre he oiba imana ne aikhuise dawga amata yahandrabani hai kari haibano mau ha aina noigi kari daw yadana batawrage hayu imana nungtigi ayuk khudingi isauna ya kairol ohelabanina kari daw yadurigi ibema daw do yaningabadine irudo khara sengna luthu adu oirabadine daw ga do yaradabani is imagi sidi aise iru sumlulu di haibagi wani ne nang bulu bro ha nang na ne luge na luramabada tha amada ne numit taruk ni ga di luramgadra hunnarabadi leitumwate haibaduni ningol su atuma khumlai ho adudi ne aina ludriba aduda imagi kari na thaulege aina luningaga luningdraga tokani aige kusi kayada kankraba machinone tawrise yongone masibu kadaidagi isanupasina laururibanoba masigine jingan bisina isanupase soidana phari oiramni ai khangeba aine ai ina khunbi nupigene pungkha he khazari he oiba o imagi se engonda sum khatnaba haurineba natra bema imane khatnaba ga haujade ko imadi asengbado adumak haijabani adudi imagi se engonda kari haningino maung nangse nasana maungni haibasi kawra maleni ko ha haujik phawbubu karamba imungi maungna tumnarige nakoina dum tumjandana leiri dubo ha
ꯃꯧ ꯑꯃ ꯑꯣꯏꯔꯕꯗꯤ ꯉꯟꯅ ꯍꯧꯒꯠꯇꯅ ꯋꯥꯏꯁꯤꯠ ꯂꯝꯁꯦꯡ ꯇꯧꯗꯅ ꯗꯨꯛ ꯊꯥꯎꯃꯩ ꯊꯥꯗꯅ ꯐꯖꯅ ꯂꯩꯌꯨ ꯍꯥꯏꯕꯅꯤꯅꯦꯍꯦ ꯏꯃꯥꯅ ꯍꯥꯏꯕꯗꯤ ꯏꯃꯥꯅ ꯉꯁꯥꯏꯗꯒꯤ ꯑꯌꯨꯛꯁꯤꯗ ꯀꯣꯏꯂꯥꯎ ꯂꯥꯎꯔꯤꯗꯨꯗꯤ ꯑꯗꯨꯒꯤ ꯑꯣꯏꯔꯦ ꯏꯃꯥ ꯍꯧꯖꯤꯛꯁꯤꯕꯨ ꯀꯌꯥꯝ ꯊꯦꯡꯉꯕꯅꯣ ꯏꯃꯥꯗꯤ ꯑꯩꯅ ꯇꯨꯝꯕꯁꯤ ꯌꯥꯝ ꯀꯜꯂꯛꯏꯕ ꯑꯣꯏꯔꯦ ꯍꯣꯏ ꯏꯕꯦꯝꯃ ꯊꯣꯛꯏꯕꯁꯦ ꯊꯥ ꯅꯠꯇꯦꯅꯦꯍꯦ ꯅꯨꯃꯤꯠꯅꯤꯅꯦ ꯅꯨꯃꯤꯠ ꯑꯩꯁꯨ ꯏꯃꯥꯗ ꯊꯣꯛꯏꯕꯁꯦ ꯅꯨꯃꯤꯠ ꯅꯠꯇꯦꯗꯤ ꯍꯥꯏꯈꯤꯗꯦꯗꯅ ꯑꯩꯈꯣꯏꯁꯨ ꯇꯨꯝꯅꯤꯡꯗꯅ ꯇꯨꯝꯕ ꯅꯠꯇꯦ ꯀꯩꯅꯣ ꯇꯨꯝꯁꯤꯠ ꯐꯥꯗꯕꯒꯤ ꯇꯨꯝꯃꯤꯕ ꯏꯃꯥꯅ ꯈꯣꯡꯊꯥꯡ ꯈꯨꯗꯤꯡꯒꯤ ꯁꯨꯝ ꯌꯦꯡꯁꯤꯜꯂꯗꯤ ꯑꯩꯈꯣꯏꯁꯤꯕꯨ ꯀꯔꯝꯅ ꯌꯨꯝ ꯄꯥꯜꯂꯣ ꯍꯥꯏꯕꯅꯣ ꯏꯃꯥꯁꯨꯅꯦ ꯈꯔꯗꯤ ꯍꯦꯟꯃꯜꯂꯕꯅꯤꯀꯣ ꯑꯁꯤ ꯍꯥꯏꯗꯨꯅ ꯅꯤꯡꯉꯣꯜ ꯐꯦꯠ ꯂꯥꯎꯗꯨꯅ ꯆꯪꯈ꯭ꯔꯦ ꯑꯌꯤꯡꯕꯤ ꯃꯄꯥꯟꯗꯒꯤ ꯂꯥꯎꯍꯧꯏ ꯍꯥꯏ ꯇꯧꯁꯤꯟꯅꯔꯒꯅꯦ ꯆꯪꯈꯤꯅꯨ ꯏꯃꯨꯡꯒꯤ ꯊꯕꯛ ꯏꯪꯈꯥꯡꯁꯦ ꯁꯠ ꯂꯣꯏꯁꯤꯜꯂꯨ ꯂꯥꯎꯀꯣ ꯅꯤꯡꯉꯣꯜꯁꯨ ꯃꯥꯒꯤ ꯀꯥꯗꯒꯤ ꯑꯗꯨꯃꯛ ꯈꯨꯝꯂꯛꯏ ꯇꯧꯔꯣꯏꯌꯦ ꯁꯨꯡꯇꯧ ꯍꯦꯛ ꯇꯧꯔꯣꯏ ꯇꯧꯅꯤꯡꯉꯒꯅ ꯏꯃꯥ ꯑꯗꯨꯝ ꯇꯧꯕꯤꯌꯨ ꯀꯩꯅꯣ ꯑꯩꯈꯣꯏꯗꯅꯦ ꯑꯃꯨꯛ ꯊꯧꯗꯥꯕꯤꯔꯛꯑꯅꯨ ꯑꯩꯈꯣꯏꯁꯨꯅꯦ ꯊꯕꯛ ꯌꯥꯝ ꯂꯩꯖꯩꯌꯦ ꯍꯩ ꯌꯨꯝꯇꯥꯛ ꯀꯩꯇꯥꯛꯄꯤ ꯃꯧ ꯅꯪꯕꯨ ꯅꯈꯣꯏꯒꯤ ꯅꯃꯥꯗꯨꯅ ꯑꯗꯨꯃꯥꯏꯅ ꯈꯨꯝꯃꯣꯏꯅ ꯍꯥꯏꯕꯤꯔꯛꯄ꯭ꯔꯣ ꯍꯥ ꯅꯪ ꯀꯜꯂꯤꯕ ꯅꯆꯤꯟꯗꯣ ꯊꯨꯒꯥꯏꯅꯤꯍꯦ ꯅꯪ ꯑꯁꯨꯝꯅ ꯃꯅꯤ ꯃꯃꯧ ꯑꯅꯤꯗꯨ ꯑꯗꯨꯃꯛ ꯃꯆꯤꯟ ꯈꯨꯝꯅꯗꯨꯅ ꯈꯠꯅ ꯆꯩꯅꯗꯨꯅ ꯂꯩꯔꯝꯃꯤ ꯅꯨꯃꯤꯠ ꯑꯗꯨꯁꯨ ꯍꯧꯈ꯭ꯔꯦ ꯅꯨꯡꯊꯤꯜ ꯇꯥꯜꯂꯛꯅꯤ ꯇꯣꯝꯄꯣꯛ ꯀꯔꯤꯅꯣꯃ ꯆꯠꯀꯗꯕꯒꯤ ꯃꯥꯡꯒꯣꯟꯗ ꯐꯤꯔꯣꯜ ꯂꯣꯏꯁꯤꯟꯗꯨꯅ ꯂꯩꯔꯝꯃꯤ ꯃꯇꯝ ꯑꯗꯨꯗ ꯃꯥꯒꯤ ꯂꯣꯏꯅꯕꯤ ꯅꯤꯡꯉꯣꯜꯅ ꯍꯥꯏꯔꯛꯏ ꯃꯣꯏ ꯇꯥꯆꯧ ꯀꯥꯏꯗ ꯆꯠꯄꯤꯒꯦ ꯍꯥꯏꯔꯤꯕꯅꯣ ꯐꯤꯔꯣꯜꯒ ꯑꯅꯥꯟꯕꯒ ꯁꯦꯠꯂꯤꯗꯨꯕꯣ ꯃꯤ ꯑꯃꯇ ꯎꯅꯔꯨꯒꯦ ꯇꯧꯕꯅꯤ ꯑꯩ ꯊꯦꯡꯉꯦ ꯑꯃꯨꯛꯇ ꯆꯠꯂꯨꯈꯤꯒꯦ ꯃꯇꯥꯡ ꯑꯗꯨꯗ ꯃꯆꯥꯅꯨꯄꯤ ꯆꯤꯡꯂꯦꯝꯕꯤꯅ ꯄꯥꯕꯥ ꯍꯣꯔꯦꯟ ꯍꯜꯂꯛꯄꯗ ꯑꯩꯒꯤ ꯉꯃꯣꯛ ꯂꯩꯔꯛꯎꯀꯣ ꯍꯣꯏ ꯍꯣꯏ ꯏꯆꯥꯒꯤ ꯉꯃꯣꯛ ꯃꯌꯥꯝ ꯂꯩꯔꯛꯀꯦ ꯏꯃꯥꯒ ꯐꯖꯅ ꯂꯩꯔꯝꯃꯨꯀꯣ ꯍꯣꯏ ꯄꯥꯕꯥ ꯇꯣꯝꯄꯣꯛ ꯆꯠꯈ꯭ꯔꯕꯗ ꯅꯤꯡꯉꯣꯜ ꯃꯄꯨꯛꯅꯤꯡꯗ ꯁꯨꯝꯅ ꯈꯟꯖꯩ ꯃꯣꯏ ꯇꯥꯆꯧꯁꯨ ꯊꯣꯛꯈ꯭ꯔꯕꯅꯤꯅ ꯑꯩꯁꯨ ꯊꯣꯛꯅꯕ ꯇꯧꯔꯒꯦ ꯊꯦꯡꯉꯦ ꯇꯥ ꯃꯨꯖꯥꯎꯗꯣ ꯁꯣꯏꯗꯅ ꯑꯩ ꯉꯥꯏꯗꯨꯅ ꯂꯩꯔꯝꯃꯅꯤ ꯑꯁꯤ ꯈꯟꯗꯨꯅ ꯅꯤꯡꯉꯣꯜ ꯃꯃꯥꯏ ꯃꯃꯤꯠꯇꯨ ꯈꯔ ꯌꯦꯛꯁꯤꯜꯂꯒ ꯎꯄꯨꯗꯒꯤ ꯐꯤꯔꯣꯜ ꯂꯧꯊꯣꯛꯇꯨꯅ ꯍꯣꯡꯗꯣꯛꯏ ꯂꯣꯏꯔꯕ ꯃꯇꯨꯡ ꯃꯈꯣꯏꯒꯤ ꯀꯥꯗ ꯊꯦꯠꯂꯤꯕ ꯃꯤꯡꯁꯦꯜ ꯑꯗꯨꯗ ꯌꯦꯡꯉꯤ ꯑꯗꯨꯒ ꯍꯥꯏꯖꯩ ꯑꯩꯁꯦ ꯐꯗꯤ ꯐꯖꯕꯖꯥꯠꯅꯤꯍꯦ ꯃꯁꯤꯗꯅꯤꯅꯦ ꯄꯥꯈꯪꯗꯒꯤ ꯍꯧꯔꯒ ꯍꯟꯅꯨ ꯍꯟꯊꯤ ꯐꯥꯎꯕꯅ ꯑꯩꯉꯣꯟꯗ ꯉꯥꯎꯔꯤꯁꯦ ꯃꯆꯥꯅꯨꯄꯤ ꯆꯅꯨꯂꯦꯝꯕꯤꯅ ꯍꯥꯏꯔꯛꯏ ꯏꯃꯥ ꯀꯗꯥꯏ ꯆꯠꯇꯣꯏꯅꯣ ꯑꯩꯁꯨ ꯂꯥꯛꯀꯦ ꯕꯦꯝꯃ ꯂꯥꯛꯄ ꯌꯥꯗꯦ ꯏꯆꯥꯗꯤ ꯃꯔꯝ ꯃꯣꯛꯄꯤꯅꯦ ꯂꯥꯛꯄ ꯌꯥꯗꯦꯀꯣ ꯕꯨꯕꯣꯛꯀ ꯂꯩꯔꯝꯃꯨꯀꯣ ꯇꯜꯂꯤ ꯀꯩꯁꯨ ꯑꯩꯁꯨ ꯂꯥꯛꯀꯅꯤ ꯍꯦ ꯂꯥꯛꯄ ꯌꯥꯗꯦꯗꯤ ꯌꯥꯗꯦꯗꯅ ꯑꯉꯥꯡꯅꯅꯦ ꯂꯝ ꯌꯥꯝꯅ ꯍꯦꯟꯅꯀꯣ ꯅꯪ ꯉꯁꯤꯀꯣ ꯑꯉꯥꯡꯒ ꯂꯣꯏꯅ ꯐꯨꯗꯔꯛꯀꯅꯤꯍꯦ ꯍꯩꯃꯥ ꯀꯔꯤꯅꯣ ꯑꯩꯅ ꯑꯉꯥꯡꯁꯤꯗ ꯑꯃꯨꯛ ꯍꯥꯏꯔꯤꯁꯤꯅ ꯇꯜꯂꯤ ꯑꯩꯗꯤ ꯂꯥꯛꯀꯅꯤ ꯍꯥꯏꯁꯤꯅꯤ ꯑꯩꯗꯤ ꯂꯥꯛꯀꯅꯤ ꯁꯦ ꯏꯆꯥꯗꯤꯅꯦ ꯃꯔꯝ ꯃꯣꯛꯄꯤꯅꯤ ꯉꯁꯤꯗꯤ ꯂꯥꯛꯄ ꯌꯥꯗꯦꯕ ꯍꯌꯦꯡꯅꯦ ꯏꯃꯥꯒ ꯑꯃꯨꯛ ꯆꯠꯁꯦꯕꯀꯣ ꯍꯣꯔꯦꯟ ꯏꯃꯥꯅ ꯍꯜꯂꯛꯄꯗ ꯏꯆꯥꯒꯤ ꯉꯃꯣꯛ ꯃꯌꯥꯝ ꯂꯩꯔꯛꯀꯦꯕ ꯆꯅꯨꯂꯦꯝꯕꯤꯁꯨ ꯉꯃꯣꯛ ꯂꯩꯔꯛꯀꯅꯤ ꯍꯥꯏꯕꯗꯨꯗ ꯍꯔꯥꯎꯔꯗꯨꯅ ꯄꯤꯒ ꯇꯩꯊꯣꯛꯇꯨꯅ ꯑꯃꯨꯛ ꯍꯥꯏꯔꯛꯏ ꯑꯗꯨꯗꯤ ꯏꯃꯥ ꯑꯩꯒꯤ ꯉꯃꯣꯛ ꯃꯌꯥꯝ ꯂꯩꯔꯛꯎꯀꯣ ꯑꯩ ꯕꯨꯕꯣꯛꯀ ꯂꯩꯔꯝꯒꯦꯕ ꯂꯩꯔꯛꯀꯦ ꯏꯆꯥꯒꯤ ꯉꯃꯣꯛ ꯃꯌꯥꯝ ꯂꯩꯔꯛꯀꯦ ꯕꯨꯕꯣꯛꯀ ꯂꯩꯔꯝꯃꯨꯀꯣ ꯏꯆꯥꯗꯤꯅꯦ ꯃꯔꯝ ꯃꯣꯛꯄꯤꯅꯤ ꯃꯆꯥꯕꯨ ꯊꯦꯝꯗꯨꯅ ꯅꯤꯡꯉꯣꯜ ꯊꯣꯡꯒꯥꯜ ꯋꯥꯡꯃ ꯂꯥꯟꯈ꯭ꯔꯦ ꯑꯁꯣꯝꯗꯁꯨ ꯑꯃꯨꯖꯥꯎꯗꯨ ꯅꯤꯡꯉꯣꯜꯒ ꯎꯅꯁꯦ ꯍꯥꯏꯅ ꯊꯥꯅꯈꯤꯕ ꯃꯐꯝ ꯑꯗꯨꯗ ꯉꯥꯏꯗꯨꯅ ꯂꯩꯔꯤ ꯂꯥꯛꯇꯦꯕ ꯃꯁꯤꯒꯤ ꯅꯨꯄꯤꯁꯦ ꯑꯁꯤ ꯍꯥꯏꯗꯨꯅ ꯅꯤꯡꯉꯣꯜꯅ ꯂꯥꯛꯀꯗꯕ ꯂꯝꯕꯤ ꯑꯗꯨꯗ ꯌꯦꯡꯉꯤ ꯎꯔꯦ ꯅꯤꯡꯉꯣꯜꯅ ꯃꯈꯣꯡ ꯂꯥꯎꯅ ꯊꯥꯡꯗꯨꯅ ꯃꯥꯒꯤ ꯃꯅꯥꯛ ꯇꯝꯅ ꯂꯥꯛꯄꯗꯣ ꯂꯥꯛꯇꯤ ꯂꯥꯛꯑꯦꯗꯅ ꯅꯤꯡꯉꯣꯜ ꯑꯃꯨꯖꯥꯎꯒꯤ ꯃꯅꯥꯛ ꯑꯗꯨꯗ ꯐꯝꯊꯩ ꯇꯥ ꯃꯨꯖꯥꯎ ꯀꯌꯥꯝ ꯀꯨꯏꯔꯒꯦ ꯂꯥꯛꯄ ꯅꯤꯡꯉꯣꯜ ꯇꯨꯝꯒ ꯇꯨꯝꯃꯗꯤ ꯃꯤꯀꯞ 4-5ꯃꯨꯛꯇꯤ ꯊꯣꯛꯑꯝꯕ ꯌꯥꯔꯕꯅꯤ ꯑꯗꯣ ꯅꯪꯕꯨ ꯎꯅꯁꯤ ꯍꯥꯏꯔꯒ ꯑꯁꯨꯛ ꯊꯦꯡꯅ ꯊꯣꯛꯂꯛꯏꯁꯤꯅ ꯀꯃꯥꯏꯅ ꯇꯧꯔꯤꯅꯣ ꯍꯥ ꯅꯤꯡꯉꯣꯜ ꯅꯪꯁꯤ ꯑꯩ ꯀꯌꯥ ꯅꯨꯡꯁꯤꯗꯕ ꯃꯥꯜꯂꯤꯗ ꯑꯩꯃ ꯇꯥ ꯃꯨꯖꯥꯎ ꯑꯩꯁꯨꯅꯦ ꯉꯟꯅ ꯊꯣꯛꯂꯛꯀꯦ ꯇꯧꯕꯅꯦꯕ ꯑꯩꯒꯤ ꯅꯨꯄꯥꯗꯣ ꯊꯕꯛ ꯆꯠꯇꯕꯤ ꯂꯩꯈꯤꯕꯗꯒꯤ ꯁꯣꯏꯔꯤꯅꯦꯕ ꯁꯥꯎꯔꯅꯨꯕꯁꯤ ꯑꯩꯅ ꯇꯥ ꯃꯨꯖꯥꯎꯕꯨ ꯅꯨꯡꯁꯤꯗ꯭ꯔꯒꯕꯨ ꯎꯅꯕ ꯊꯣꯛꯂꯛꯏꯁꯤꯕꯨ ꯊꯣꯛꯂꯛꯈꯤꯗ꯭ꯔꯣꯅꯦ ꯑꯁ ꯑꯩꯁꯦ ꯐꯅ ꯀꯨꯏꯅ ꯁꯥꯎꯒꯦꯅꯗꯤ
Nate ningol, nangbu kari lewaga paigi. Mibu asuk yamna sumba hirisibo. Haima, tahamu zausima onthok buwa ngakte ngambiradana. Somdana ayengbidu marupki sel theluraga mayumlomda halaklami. Masu nupina mangonda sanaduna leirambaduna. Madugi haisingviduna kadaida amuk chakhrabajano. Angangsina mathanta thamamisibo. Ai harisini. Makhoiga leminabra aibune soidana isase laimana oidana sifam nafam khangdana sidorabani ai. Ngangna mangonda kakhatli aduga masu nupida onsinduna hangi. Bema, namadi imungda leibro. Leitiye bubo, mamadi pirol phajaba setlagane thongalomda thokhibani. Napadi leibra. Bubo, pabasu leitiye. Karinoba, makhoigi matai manau anisina tawrisibo. Pakhang leisabiga chap hek manayeba. Kadaidagi pirol anobagase thokpa yaponte leidoigi amuk toiba. Nupa sungai, nupi sungai. Chap hek mane. Nate, makhoi anina kamai tawdana yum pandoinoba tawrisibo. Aise ngangaroina phana kannadi hotnabani. Adubu yaroidoribase. Ayengbi masu nupida mu onsinduna. Nangsu namagi matungda kok ina khoyadro. Bubo, aina lake hairaga mamana yadriba. Karigi yadriba madi? Mamana hayeng oina chatsi hairiba. Chumna satpadi natrabanina angakse puningdrinebase. Hoi, sanaro. Isudi maramokpani. Ado pukhiromda chakhinuko mangonduda dum sanako. Hoi bubo. Asomdasu amuzauga ningolga unabadu leikaigi mina urami. Mawa mana. Ibisana, aidi mise ontokna nakredako. Karino makhoina tawrisibo, lambi lamjausidabo. Mamaigase thangatana no khedanagas tawri. Mamai singsibu karimte ikaidrabra khangdewani. Ibisanana. Ise tombire, hauziki matamsidi awuba mina lale haibado oirabaniko. Ibisana, phana oidunrasu makhoina thangliba khongthangase yamna lali. Makhoina asumna tawbase leikaigi angangsingnasu yai khandunane soidana lamdamnarakani. Aduna makhoise waraktaba iya yadrabani. Makhoising asi matam chana muthalhaudrabadine soidana hogalagliba angangsing ase makhoigi matok tamna hoba tarine. Hoise isena haibado yamna sumi. Ise makhoina hek henjiladi matik sabadanido piduna waraksi. Asumna mau anido amuzau amadi ningolgi ka henba matau aduda wari sanarami. Asomdasu tompoka lehaugadu unari lehau mane maku amadi mapurebaga yanadabadagi halaktuna mapamda leibani. Tompokna lehau aikoy ni sibu asumna kiyam kuina lekise haibano. Ngasidine asengba mahairamdana chatkiba yaruiko. Ta tompo nangsu amukta khanduna yenguni. Halakpa tha phadriba aina ta tompokta amuk chengkhre haibasibu phajaba waro. Aibu leikaigi mina karini haina khanne. Adudi aikoy ani sumna dum leirese haibro. Ta tompo ai adumaksa haikideko. Adudi karino nangna pamibase. Leihau ngehakti tumina lei aduga makha tarai. Ta tompo ai yaragi ta tompo na chelse haibado. Adudi ngasimak aikoy ani chelsi. Nate ta tompo ngasidi chelerosi mathanguna banumita oina chelaseba. Tompoksu lehauna haibadu yarami. Amuzau amadi ningolsu ngihak pukmen paumen naraba matungda ningolna. Ta amuzau adudi matamsisu ayauri aisu muk jangkhragi. Hoi jangu. Ado mathangdi karam kanda unasige. Ta amuzau ai dum hairaagi. Ado nangna hairido sel piramu hairi natro. Hoi. Adugibu kok hayu yadro kayano. Ayauba khara dum piramu. Amuzau puri khawdagi sel khara lauthoktuna ningolda pirai. Sese yamdi yaudre mathang unabada khara hek yamna pirage ko. Ningol marega do konduna. As ta amuzau si mabuka yam phaida. Aidine sum nungsire ebu.
ꯑꯗꯨ ꯇꯥ ꯑꯃꯨꯖꯥꯎ, ꯑꯩꯁꯦ ꯀꯔꯝ ꯀꯥꯟꯗ ꯇꯥ ꯑꯃꯨꯖꯥꯎꯒꯤ ꯌꯨꯝꯗ ꯄꯨꯕꯤꯗꯣꯏꯅꯣ? ꯀꯨꯏꯔꯔꯣꯏꯗ, ꯌꯨꯝ ꯁꯥꯕ ꯍꯦꯛ ꯂꯣꯏꯕꯒꯅꯦ ꯄꯨꯁꯤꯜꯂꯗꯕꯅꯤ. ꯑꯗꯨꯗꯤ ꯑꯩ ꯑꯃꯨꯛ ꯆꯠꯂꯒꯦꯀꯣ. ꯅꯤꯉꯣꯜ ꯋꯥꯈꯜ ꯌꯥꯝꯅ ꯅꯨꯡꯉꯥꯏꯅ ꯃꯌꯨꯝꯗ ꯍꯜꯂꯛꯑꯝꯃꯤ. ꯃꯥꯡꯒꯣꯟꯗ ꯑꯏꯪꯕꯤ ꯂꯦꯞꯇꯨꯅ ꯂꯩꯔꯝꯕꯗꯨꯗ ꯅꯤꯉꯣꯜ ꯍꯩꯅꯗꯅ ꯃꯆꯤꯟꯗ ꯃꯊꯟꯇ ꯁꯣꯟꯖꯩ. ꯑꯁ, ꯃꯁꯤꯒꯤ ꯍꯅꯨꯕꯤꯁꯦ ꯑꯃꯨꯛ ꯉꯥꯏꯗꯨꯅ ꯂꯩꯔꯝꯃꯦꯅꯦ ꯇꯧꯔꯤꯁꯦ. ꯁꯣꯏꯗꯅ ꯑꯃꯨꯛ ꯉꯥꯡꯉꯛꯑꯅꯤꯕ. ꯍꯥꯏꯕꯒ ꯇꯧꯕꯒ ꯑꯌꯤꯡꯕꯤ ꯉꯥꯡꯕ ꯍꯧꯔꯛꯏ. ꯍꯟꯗꯤ ꯍꯟꯕꯤꯔꯛꯑꯦꯗꯅ, ꯑꯩꯗꯤꯅꯦ ꯍꯜꯂꯛꯃꯟꯗ꯭ꯔꯕꯗꯨꯗ ꯃꯣꯏꯕꯨꯡ ꯋꯥꯏꯔꯨꯒꯦꯅ ꯇꯧꯔꯤꯕꯅꯤ. ꯏꯃꯥꯅ ꯑꯁꯨꯛ ꯌꯥꯝꯅ ꯈꯠꯅꯕ ꯍꯧꯕꯤꯔꯤꯁꯤꯕꯨ ꯀꯩꯒꯤꯅꯣ? ꯏꯃꯥꯒꯤꯁꯦ ꯈꯠꯅꯕ ꯌꯥꯝ ꯄꯥꯝꯕꯤꯔꯤꯕ꯭ꯔꯣ? ꯍꯩ, ꯈꯠꯅꯕ ꯄꯥꯝꯕ ꯍꯥꯏꯗꯤ ꯀꯔꯤꯅꯣ? ꯍꯥ? ꯅꯪꯅ ꯇꯧꯔꯤꯗꯨꯕꯨ ꯆꯨꯝꯃꯦꯅ ꯈꯜꯂꯤꯔꯣ? ꯍꯥ? ꯆꯨꯝꯃꯦꯅ ꯈꯜꯂꯤꯔꯥ ꯍꯥꯏꯕ? ꯉꯁꯥꯏ ꯅꯨꯃꯤꯠꯅ ꯀꯣꯛꯇꯣꯟꯗ ꯂꯩꯔꯤꯉꯩꯗꯒꯤ ꯊꯣꯛꯈꯤꯕꯗꯨꯅ ꯅꯨꯃꯤꯠꯅ ꯃꯌꯨꯝ ꯆꯪꯈ꯭ꯔꯕ ꯐꯥꯎꯕ ꯍꯜꯂꯛꯇ꯭ꯔꯤꯁꯤꯕꯨ ꯀꯗꯥꯏꯗꯕꯨ ꯆꯠꯂꯨꯒꯦ? ꯍꯥ? ꯍꯣ, ꯊꯕꯛ ꯆꯠꯂꯨꯔꯤꯕ. ꯏꯃꯥꯅ ꯀꯔꯤ ꯈꯪꯒꯦ? ꯑꯩꯅ ꯆꯠꯅꯤꯡꯉꯒ ꯆꯠꯀꯅꯤ, ꯆꯠꯅꯤꯡꯗ꯭ꯔꯒ ꯇꯣꯛꯀꯅꯤ. ꯏꯃꯥꯅ ꯑꯗꯨ ꯌꯥꯝꯅ ꯊꯤꯖꯤꯟꯕꯤꯔꯤꯗꯨꯕꯨ ꯀꯩꯒꯤꯅꯣ? ꯍꯣꯏ ꯏꯕꯦꯝꯃ, ꯅꯪꯁꯦ ꯃꯧꯅꯤꯅꯦ ꯃꯧ. ꯅꯁꯥꯅꯅꯦ ꯚꯥꯞ ꯈꯔ ꯇꯥꯎꯅꯦꯍꯦ. ꯉꯥꯡꯉꯁꯨ ꯉꯥꯡꯉꯦ ꯍꯦꯛ ꯍꯥꯏꯕ, ꯉꯥꯡꯗ꯭ꯔꯒꯅꯅꯦ ꯖꯨꯠ ꯆꯥꯕ ꯊꯕꯛꯇꯤ ꯑꯃꯠꯇ ꯍꯦꯛ ꯇꯧꯗꯕ. ꯑꯁ, ꯌꯥꯔꯦ ꯏꯃꯥ. ꯏꯃꯥꯅ ꯑꯩꯉꯣꯟꯗ ꯀꯔꯤ ꯈꯜꯂꯤ ꯍꯥꯏꯕꯁꯦ ꯑꯩ ꯂꯣꯏꯅ ꯈꯪꯕ ꯉꯝꯕꯖꯥꯠꯅꯤ. ꯑꯁꯤ ꯍꯥꯏꯗꯨꯅ ꯅꯤꯉꯣꯜ ꯃꯥꯒꯤ ꯀꯥꯗ ꯆꯪꯈꯤ. ꯍꯥꯏ, ꯆꯤꯟꯒꯟꯕꯤ, ꯆꯤꯟꯊꯤꯕꯤ ꯃꯧ, ꯊꯣꯛꯂꯛꯎ ꯂꯥꯎꯅ. ꯀꯜꯂꯤꯕ ꯅꯆꯤꯟꯗ ꯊꯨꯒꯥꯏꯒꯦꯕ ꯉꯁꯤ. ꯃꯀꯣꯛ ꯑꯁꯦ ꯑꯐꯕ ꯑꯃꯠꯇ ꯍꯦꯛ ꯈꯟꯕ ꯉꯝꯗꯕꯅꯦꯕ ꯃꯁꯤꯒꯤ ꯃꯧꯁꯦ. ꯃꯁꯤ ꯄꯨꯝꯅꯃꯛꯁꯦ ꯏꯆꯥ ꯅꯨꯄꯥ, ꯅꯨꯄꯤꯅ ꯉꯝꯕ ꯑꯃ ꯂꯩꯔꯤꯁꯦ ꯑꯁꯤꯅ ꯊꯣꯛꯍꯜꯂꯤꯕ ꯉꯥꯛꯇꯅꯤ. ꯃꯥꯅ ꯅꯨꯄꯤꯁꯦ ꯅꯥꯟ ꯅꯥꯟꯗꯅ ꯊꯝꯗꯅ ꯌꯨꯝꯁꯤꯗ ꯂꯩꯔꯤꯕ ꯃꯤꯁꯤꯡꯁꯦ ꯎꯁꯤꯠꯇ꯭ꯔꯦꯕ. ꯈꯪꯅꯦꯕ ꯃꯥꯁꯨ. ꯍꯟꯗ ꯍꯜꯂꯛꯈꯤꯁꯅꯨ. ꯂꯥꯟ ꯇꯧꯒꯦꯕ ꯉꯁꯤꯗꯤ. ꯑꯏꯪꯕꯤ ꯀꯅꯥꯅꯣ ꯍꯥꯏꯕꯁꯦ ꯈꯪꯍꯟꯒꯦꯕ ꯉꯁꯤꯗꯤ. ꯑꯁꯤ ꯍꯥꯏꯗꯨꯅ ꯑꯏꯪꯕꯤ ꯁꯥꯎꯅ ꯃꯥꯒꯤ ꯀꯥꯗ ꯆꯪꯈꯤꯔꯝꯃꯤ. ꯅꯤꯉꯣꯜ ꯃꯥꯒꯤ ꯀꯥꯗ ꯃꯊꯟꯇ ꯏꯁꯧ ꯂꯥꯡꯂꯤ. ꯃꯁꯤꯒꯤ ꯍꯅꯨꯕꯤꯁꯦ ꯌꯥꯝꯅ ꯐꯔꯣꯏꯗꯧꯔꯤ. ꯃꯤꯅ ꯇꯧꯕ ꯊꯕꯛꯇꯅꯦ ꯌꯥꯝꯅ ꯌꯦꯡꯁꯤꯟꯕ꯭ꯔꯥꯕꯨ. ꯉꯁꯤꯀꯣ ꯑꯩꯅ ꯁꯥꯎꯅꯤꯡꯉꯛꯇꯅ ꯇꯨꯝꯃꯤꯉꯩꯗꯅꯦ ꯃꯣꯟ ꯅꯝꯁꯤꯜꯂꯒ ꯍꯥꯠꯇꯣꯏꯅꯦ ꯌꯦꯡꯉꯨ. ꯑꯁ, ꯋꯥꯈꯜꯁꯦ ꯈꯔ ꯅꯨꯡꯉꯥꯏꯅ ꯍꯜꯂꯛꯈꯤꯕ꯭ꯔꯥ ꯍꯥꯏꯅ ꯈꯟꯕꯅꯤ. ꯑꯗꯨꯕꯨ ꯃꯁꯤꯒꯤ ꯍꯅꯨꯕꯤ ꯃꯤꯅꯨꯈꯥꯡꯁꯤꯅꯅꯦ ꯍꯦꯛꯇ ꯅꯨꯡꯉꯥꯏꯍꯟꯗꯦꯕ, ꯊꯨꯒꯥꯏꯌꯦꯕꯁꯦ. ꯑꯁꯨꯝꯅ ꯅꯨꯃꯤꯠ ꯑꯗꯨꯁꯨ ꯍꯧꯈ꯭ꯔꯦ. ꯐꯅ ꯊꯦꯡꯂꯕ ꯐꯥꯎꯕ ꯃꯇꯩ ꯃꯅꯥꯎ ꯑꯅꯤꯗꯨ ꯍꯧꯒꯠꯂꯛꯇ꯭ꯔꯤ. ꯁꯨꯃꯥꯡꯗ ꯅꯥꯄꯤ ꯐꯥꯟꯗꯨꯅ ꯂꯩꯔꯤꯕ ꯑꯏꯪꯕꯤꯅ ꯍꯧꯒꯠꯂꯛꯇꯦꯕ ꯃꯁꯤ. ꯀꯌꯥꯃꯛꯇꯕꯨ ꯍꯦꯛ ꯇꯨꯝꯅꯤꯡꯉꯕ ꯖꯥꯠꯅꯣ ꯈꯪꯗꯦꯅꯦ. ꯉꯁꯤꯀꯣ ꯌꯥꯝꯅ ꯇꯨꯝꯅꯤꯡꯕ꯭ꯔꯥ ꯍꯥꯏꯕꯅꯦ. ꯇꯨꯝꯅꯤꯡꯉꯗꯤ ꯇꯨꯝꯃꯣ ꯍꯥꯏꯗꯅ ꯏꯁꯤꯡ ꯀꯣꯛ ꯍꯩꯖꯤꯟꯅꯩꯁꯦ. ꯈꯪꯅꯤ, ꯍꯟꯗꯛ ꯃꯨꯛꯀ ꯍꯧꯗꯣꯛꯄꯁꯤꯗ ꯍꯧꯒꯠꯂꯛꯇ꯭ꯔꯗꯤꯅꯦ ꯏꯁꯤꯡ ꯍꯩꯖꯤꯟꯒꯦꯕ ꯃꯣꯏ. ꯍꯥꯏ, ꯇꯣꯝꯄꯣꯛ, ꯃꯧ, ꯅꯈꯣꯏ ꯑꯅꯤꯕꯨ ꯁꯤꯔꯕ꯭ꯔꯥꯅꯦ ꯍꯩ? ꯑꯁꯨꯛ ꯀꯟꯅ ꯀꯧꯕꯁꯤꯕꯨ ꯇꯥꯗꯦꯕꯁꯦ. ꯍꯧꯒꯠꯇ꯭ꯔꯤꯕ꯭ꯔꯥ ꯍꯥꯏꯕꯅꯤꯅꯦ ꯅꯣꯏꯕꯣ. ꯅꯣꯏ ꯑꯅꯤꯕꯨ ꯍꯧꯒꯠꯇ꯭ꯔꯤꯕ꯭ꯔꯥꯅꯦ ꯍꯦ? ꯑꯩꯅ ꯆꯪꯉꯛꯑꯗꯤꯅꯦ ꯅꯈꯣꯏ ꯑꯅꯤ ꯅꯥꯇꯩ ꯀꯌꯥ ꯆꯥꯔꯣꯏꯀꯣ. ꯁꯠ ꯁꯠ ꯍꯧꯒꯠꯂꯛꯎ. ꯇꯣꯝꯄꯣꯛ ꯃꯄꯥꯟꯗ ꯊꯣꯛꯂꯛꯏ. ꯑꯗꯨꯒ, ꯏꯃꯥ, ꯀꯅꯥꯒꯤ ꯌꯨꯝꯃꯩ ꯆꯥꯛꯑꯒꯦ? ꯏꯃꯥꯅ ꯁꯨꯃꯥꯡꯗꯨꯗ ꯀꯣꯏꯂꯥꯎ ꯂꯥꯎꯔꯤꯗꯨꯕꯣ? ꯑꯏꯪꯕꯤ ꯅꯥꯄꯤ ꯐꯥꯜꯂꯝꯕꯗꯨ ꯇꯣꯛꯇꯨꯅ ꯃꯥꯡꯒꯣꯟꯗ ꯀꯥꯈꯠꯂꯛꯇꯨꯅ, ꯍꯣ, ꯅꯣꯏ ꯅꯄꯥꯒꯤ ꯌꯨꯝꯗꯣ ꯃꯩ ꯆꯥꯛꯏꯌꯦ. ꯅꯣꯏ ꯅꯄꯥꯒꯤ ꯌꯨꯝꯗꯣ ꯃꯩ ꯆꯥꯛꯏꯌꯦ. ꯈꯪꯉꯕ꯭ꯔꯣ? ꯑꯦ, ꯏꯃꯥ, ꯀꯔꯤ ꯋꯥꯍꯩ ꯈꯣꯟꯗꯥꯅꯣ? ꯅꯆꯥꯗꯨꯕꯨ ꯑꯗꯨꯒꯨꯝꯕ ꯋꯥꯗꯨꯕꯨ ꯀꯅꯥꯅ ꯍꯥꯏꯅꯒꯦ? ꯌꯥꯎ ꯊꯦꯡꯉꯦ ꯍꯧꯒꯠꯂꯒ ꯋꯥꯍꯩ ꯈꯣꯟꯗꯥ ꯐꯖꯕꯒꯁꯨ ꯄꯥꯝꯃꯤ ꯃꯥꯜꯂꯤꯅꯦ. ꯍꯥ? ꯌꯥꯝ ꯄꯥꯝꯃꯤꯕ ꯑꯣꯏꯔꯦ ꯏꯆꯥꯗꯤ. ꯅꯠꯇꯦ, ꯅꯈꯣꯏꯒꯤ ꯅꯇꯩ ꯅꯅꯥꯎ ꯑꯅꯤꯅ ꯇꯧꯔꯤꯁꯤꯕꯨ ꯀꯔꯤꯅꯣ? ꯍꯥ? ꯊꯕꯛ ꯁꯨꯅꯦꯁꯨ ꯈꯪꯗꯦ. ꯅꯈꯣꯏ ꯑꯅꯤꯕꯨ ꯀꯔꯤ ꯆꯥꯔꯒꯅꯣ ꯍꯤꯡꯗꯣꯏꯁꯤꯕꯣ? ꯑꯩ ꯂꯩꯔꯤꯡꯈꯩꯗꯤ ꯐꯩꯗꯣ. ꯑꯩ ꯂꯩꯇ꯭ꯔꯕ ꯀꯥꯟꯗ ꯅꯈꯣꯏ ꯑꯅꯤꯕꯨ ꯀꯔꯝꯅ ꯍꯤꯡꯗꯧꯔꯤꯒꯦ? ꯍꯥ? ꯅꯣꯡꯃꯇꯁꯨ ꯁꯤꯃ ꯇꯧꯁꯤ ꯍꯥꯏꯕꯁꯨ ꯇꯥꯟꯅꯗꯦꯗꯣ. ꯀꯣꯏꯕꯒ ꯂꯪꯕꯒ. ꯅꯪ ꯐꯪꯉꯤ ꯆꯥꯛ ꯆꯥꯔꯝꯗꯥꯏ ꯈꯛꯇꯅꯤ ꯍꯟꯖꯤꯜꯂꯛꯇꯣꯏꯕ. ꯑꯗꯨꯒ ꯑꯗꯨꯝ ꯆꯠꯈ꯭ꯔꯅꯤ. ꯅꯨꯃꯤꯗꯥꯡ ꯐꯪꯉꯤ ꯊꯦꯡꯉꯦ ꯍꯦꯛꯇ ꯍꯟꯖꯤꯜꯂꯛꯄ. ꯅꯪꯒꯤ ꯅꯨꯄꯤꯁꯤꯁꯨꯅꯦ ꯅꯪ ꯍꯦꯛ ꯆꯠꯈꯤꯕꯗꯒꯤ ꯑꯉꯥꯡꯁꯦ ꯍꯨꯟꯗꯣꯛꯑꯃꯒ ꯑꯗꯨꯝ ꯆꯠꯈ꯭ꯔꯅꯤ. ꯅꯠꯇꯦ, ꯀꯔꯤꯅꯣꯏꯕ ꯅꯈꯣꯏ ꯑꯅꯤꯅ ꯇꯧꯔꯤꯁꯤꯕꯣ? ꯏꯃꯥ, ꯃꯥꯗꯤ ꯀꯗꯥꯏꯗ ꯆꯠꯂꯤꯕ? ꯈꯪꯅꯤꯗꯅ, ꯊꯕꯛ ꯇꯧꯒꯦꯕ ꯉꯁꯤꯗꯤ ꯅꯨꯄꯤ ꯑꯃ. ꯏꯃꯨꯡꯗ ꯑꯣꯟꯁꯤꯟꯗꯨꯅ, ꯅꯤꯉꯣꯜ, ꯅꯪ ꯑꯝꯇ ꯊꯣꯛꯂꯛꯑꯣ, ꯌꯥꯝ ꯊꯨꯅ ꯊꯣꯛꯂꯛꯑꯣ. ꯅꯤꯉꯣꯜ ꯃꯄꯥꯟꯗ ꯊꯣꯛꯂꯛꯏ. ꯑꯗꯨꯒ, ꯑꯁ, ꯀꯔꯤ ꯇꯧꯔꯒꯦ ꯃꯣꯏꯇꯥꯆꯧ? ꯅꯪ ꯉꯍꯥꯟ ꯃꯈꯩ ꯀꯗꯥꯏꯗ ꯆꯠꯂꯤ? ꯍꯥ? ꯑꯩ ꯆꯠꯈ꯭ꯔꯕ ꯃꯇꯨꯡ ꯅꯪ ꯀꯗꯥꯏꯗ ꯆꯠꯀꯦ? ꯀꯔꯤꯅꯣ ꯃꯈꯣꯏ ꯇꯥꯆꯧ? ꯑꯩꯕꯨ ꯌꯨꯝꯗ ꯂꯩꯇꯅ ꯀꯗꯥꯏꯗ ꯆꯠꯇꯧꯔꯤꯒꯦ? ꯀꯅꯥꯅ ꯀꯔꯤꯃꯨꯛ ꯍꯥꯏꯖꯤꯟꯕꯤꯔꯛꯑꯒꯦ?
Nupi nang asing bahagera hairura. Ha? Asing bahagero hairuro. Ningol ayingbida onsinduna. Masi pumnamakse imana thokhaliba ngaktani. I kariya. Aina kari thokhaliba. Imana na sanupada aranba wa kaya matamsinbagi natro. Moita chawna aingonda nganglibase. Masi imana na te hageraiba. Hei. Aina isa nupada aranba wa tamsinbadu nangbu tahobro. Ha? Nang tahobro. Tompok sauna mukso haidai. Nupiya. Nang asingbudo haigera hairura. As karino moitazo nama sina aranba wa tamsilaga moitazo na thajabiri sibu kaigino. Tompok tu gyan taba saduna samban khariba adudagi chay ama lauthokuna ningolda kanba haurakli. Ayo masire as moitazo ngaura bro. Asok sahubo sa isna kallidu bu kaigino. Ma tawrakanomi ayo masire ima nasano pase mukta khamoy mi. As namausi batare ayo ima amta khamdok piyoy mi. Ayingbi masanupa tompok pukhamdoi. Hey asoba to o yare ne. Migi masasi si batare ne he. Thado une he nangbo. Tompoksu mamana khamakpaduda phubadu leptuna ningolde yengduna hairei. Nang ngasidagi mapan thokta thoobana kaidawgi yong aina. Asi hairamduna tompok magi kada sangki. Asumna numit humni amaso haukhre. Numit humni dumadi ningol yumdagi mapan thokte. Adubo hainabi haibasidi pak hek thadokpa ngamde. Ngasisu ningol kungi pukri achobadida nupa atopa maga amu unari. Ningolna nupa unabado ngahan amuzauna ningolga unabada ukiba nupi ani aduna ngasisu ningolga punsibaga unabado amu urami. Tumbireina ibisana makoigi sidi ekoigi lekai sibu karimta usitabagi warini. Ngasina mo nupa amaga mo unaramitu. Masigi ningol haibi nupi se nupa yang pambise. Ise kanade kangsi khingduna ne lekai gi mising se kauthoga kaina ka thokpana pharani. Masina moigi dine chap charabani. Hoi aduna pharani. Kangsi se hekta khingasi. Asi haiduna ibesana amadi tombire anido kangsi khinglami. Machindasu asumna lawi. Ho lekai oktabi phare. Mayam thokpiro o kaina kalase. Ho lekai oktabi phare. Mayam thokpiro o kaina kalase. Ngayaki matung lekai gi mising adu loina thongnarei. Aduga kaidawrabano haiduna hangi. Maduda tombire amadi ibesanana makoina ukibasing adu tammi. Madudagi miyamsing adu ningol hoiki manak tamna laklami. Ningolna Thapun siba kari tawrabasano. Miyamsina aikoi tamna laklibasibo. Aine pakhatpan loirida isase. Ningol pakhakanu gisu tawre ai hangi. Mayam kaidawbirage di karino. Ha nakoina tawrisibo chumena khallibro. Natu nasa nawana puroiba leiraba nakoina lambi lamjao sida pakhang leisabi amagu unadana kasu tawba sari ne. Tukatsaine he namai singdubu kadaida pangene he noibo. Nate ma aikoi aranba karisu tawba nate. Shum wari watai ngahak sanajaba khaktani. Hai masa mapuroiba leirabi nupi asiga lamhang asida kari wari saribano. Ha kari wari no. Ho mayang wa ngangdana leiraga ne thengkinabani. Kaina ko kathopirasi. Asuk nungsinarasibo. Hai Roma ngasai lei pareng ani sembikibado pusila une he noibo. Roma lei pareng ani du pusilai aduga hai nupiya se lei pareng se nupa sida hu. Ningol kaptuna dumak lei mawa mana. Hai kapsina ganu yeningden he pidum pamuine tu hayeng waisigi kong kwa maruman base asi sirakanda kapnaba thamjilu. Nasana wakhal phataba ngamdaba nakhoi masina matik sap sarabani. Nupi kharana ningolgi makut adu paiduna namdana lei pareng adu punsibada hukhalami. Nupa amana he nupa nangsu nupi asida lei pareng ase yam thuna hu. Punsiba ningolda lei pareng adu huklami. Tombireina he nupa nupi ase puduna ne nayumduda yam thuna chakro. Punsibana ningolgi khudang adu pairaduna mayumda puduna chakhirami. Ayingbisu mamaugi pao adu tarami. Ayingbi kaptuna asuk yamna gyan tadabasibu karino.
ꯄꯤꯛꯂꯤꯕ ꯃꯆꯥꯁꯤꯕꯨ ꯍꯨꯟꯗꯣꯛꯇꯨꯅ ꯅꯨꯄꯥ ꯑꯃꯗ ꯆꯦꯟꯕ ꯉꯝꯕ ꯏꯃꯧ ꯅꯨꯄꯤ ꯅꯪꯁꯦ ꯃꯃꯥꯅꯤꯀꯣ, ꯅꯪꯁꯦ ꯃꯃꯥꯅꯤꯀꯣ ꯏꯕꯦꯝꯃ꯫ ꯑꯁꯤ ꯍꯥꯏꯗꯨꯅ ꯄꯦꯟꯗꯅ ꯀꯞꯆꯔꯝꯃꯤ꯫ ꯑꯁꯣꯝꯗꯁꯨ ꯇꯣꯝꯄꯣꯛꯀ ꯂꯩꯍꯥꯎꯒꯗꯨ ꯈꯨꯟꯒꯤ ꯃꯤꯁꯤꯡ ꯑꯗꯨꯅ ꯀꯩꯅꯥ ꯀꯠꯂꯝꯃꯤ꯫ ꯅꯨꯡꯗꯥꯡ ꯋꯥꯏꯔꯝꯒꯤ ꯃꯇꯝꯗꯅꯤ ꯇꯣꯝꯄꯣꯛ ꯂꯩꯍꯥꯎꯕꯨ ꯄꯨꯗꯨꯅ ꯂꯥꯛꯂꯝꯃꯤ꯫ ꯁꯨꯃꯥꯡꯗꯒꯤ ꯇꯣꯝꯄꯣꯛꯅ ꯃꯃꯥꯕꯨ ꯀꯧꯏ꯫ ꯑꯌꯤꯡꯕꯤ ꯇꯥꯔꯗꯨꯅ ꯃꯁꯨ ꯅꯨꯄꯤ ꯆꯤꯡꯂꯦꯝꯕꯤꯒ ꯃꯄꯥꯟꯗ ꯊꯣꯛꯂꯛꯂꯤ꯫ ꯑꯌꯤꯡꯕꯤꯅ, "ꯑꯆꯧꯕ, ꯀꯔꯤꯅꯣ ꯅꯪꯅ ꯇꯧꯔꯤꯗꯨꯕꯣ? ꯅꯉꯛꯇ ꯂꯩ ꯄꯔꯦꯡꯒ ꯍꯨꯛꯏꯗꯨꯅ ꯀꯔꯤꯒꯤꯅꯣ?" ꯑꯌꯤꯡꯕꯤ ꯇꯣꯝꯄꯣꯛꯀꯤ ꯃꯇꯨꯡꯗ ꯂꯦꯞꯂꯤꯕ ꯅꯨꯄꯤ ꯑꯗꯨꯕꯨ ꯎꯔꯛꯂꯝꯃꯤ꯫ "ꯑꯆꯧꯕ, ꯅꯨꯄꯤ ꯑꯁꯤꯅ ꯀꯅꯥꯅꯣ? ꯍꯥ? ꯅꯨꯄꯤ ꯑꯁꯤꯁꯨ ꯂꯩ ꯄꯔꯦꯡꯒ ꯍꯨꯛꯏꯅꯦꯍꯦ ꯇꯧꯔꯤꯁꯦ꯫ ꯀꯔꯤꯅꯣ ꯑꯆꯧꯕ ꯅꯪꯅ ꯇꯧꯔꯛꯏꯁꯤꯕꯣ? ꯍꯥ? ꯏꯃꯥꯗꯤꯅꯦ ꯚꯥꯞ ꯃꯦꯟꯒ ꯑꯃꯠꯇ ꯇꯥꯗ꯭ꯔꯦꯅꯦꯍꯦ ꯅꯪꯕꯣ." "ꯏꯃꯥ, ꯅꯃꯧ ꯅꯨꯄꯤ ꯑꯇꯣꯝꯕꯤꯅꯤ." "ꯀꯔꯤ? ꯏꯃꯧ ꯅꯨꯄꯤꯅꯦꯕ? ꯑꯆꯧꯕ, ꯅꯪꯁꯨ ꯑꯣꯛꯇꯕ ꯂꯤꯆꯠ ꯆꯠꯂꯕꯅꯤꯅꯦ, ꯑꯗꯨꯁꯨ ꯑꯩꯒꯤ ꯏꯆꯥꯃꯛꯅ ꯅꯪ..." ꯑꯁꯤ ꯍꯥꯏꯗꯨꯅ ꯑꯌꯤꯡꯕꯤ ꯁꯥꯐꯨ ꯀꯟꯅ ꯇꯣꯝꯄꯣꯛꯀꯤ ꯃꯃꯥꯏ ꯑꯗꯨꯗ ꯀꯟꯅ ꯊꯥꯖꯤꯜꯂꯤ꯫ ꯑꯗꯨꯒ, "ꯊꯨꯏ, ꯇꯨꯀꯠꯆꯩꯅꯦꯍꯦ! ꯑꯩꯒꯤ ꯏꯆꯥꯅ ꯑꯗꯨꯛ ꯇꯨꯀꯠꯆꯕ ꯂꯤꯆꯠ ꯆꯠꯂꯝꯒꯅꯤ ꯍꯥꯏꯕꯗꯤꯅꯦ ꯑꯩ ꯃꯪꯗ ꯐꯥꯎꯕ ꯃꯪꯉꯨꯗꯕꯅꯤ꯫ ꯑꯗꯨꯒ ꯅꯪꯅ..." "ꯏꯃꯥ, ꯀꯧꯔꯛꯀꯅꯨ! ꯅꯪꯅꯦ ꯑꯩꯒꯤ ꯏꯆꯥ ꯅꯠꯇ꯭ꯔꯕꯅꯤ." ꯆꯅꯨꯂꯦꯝꯕꯤꯗꯤ ꯇꯧꯔꯤꯕꯁꯤꯡ ꯑꯗꯨ ꯀꯔꯤꯅꯣꯁꯨ ꯈꯪꯕ ꯅꯠꯇꯕꯅꯤꯅ ꯏꯉꯛ ꯉꯛꯅ ꯑꯗꯨꯃꯛ ꯌꯦꯡꯗꯨꯅ ꯂꯩꯔꯤ꯫ ꯑꯌꯤꯡꯕꯤ ꯃꯤꯠꯂꯨꯗ ꯄꯤꯔꯥꯡꯁꯦꯅ, "ꯅꯪꯁꯨ ꯉꯁꯤꯗꯒꯤ ꯏꯃꯥꯕꯨ ꯁꯤꯈ꯭ꯔꯕꯅꯤ ꯍꯥꯏꯅ ꯈꯜꯂꯨ, ꯑꯩꯁꯨ ꯏꯆꯥꯕꯨ ꯁꯤꯈ꯭ꯔꯕꯅꯤ ꯍꯥꯏꯅ ꯈꯜꯂꯗꯕꯅꯤ꯫ ꯅꯍꯥꯛ ꯌꯨꯝ ꯑꯁꯤꯗ ꯈꯣꯡꯒꯨꯜ ꯑꯃꯨꯛ ꯍꯟꯅ ꯇꯥꯔꯛꯀꯅꯨ, ꯆꯠꯈ꯭ꯔꯣ ꯆꯠꯂꯣ." "ꯏꯃꯥ..." ꯑꯌꯤꯡꯕꯤ ꯃꯁꯨ ꯅꯨꯄꯤꯗ ꯌꯦꯡꯗꯨꯅ, "ꯕꯨꯕꯣꯛꯀꯤ ꯊꯣꯏꯕꯤ, ꯂꯥꯛꯑꯣ, ꯆꯪꯉꯁꯤ ꯂꯥꯛꯑꯣ. ꯅꯪꯒꯤꯗꯤꯅꯦ ꯕꯨꯕꯣꯛ ꯂꯩꯔꯤꯁꯤꯗꯤ, ꯏꯁꯨꯒꯤ ꯀꯔꯤ ꯋꯥꯠꯀꯅꯤ?" "ꯕꯨꯕꯣꯛ, ꯅꯪ ꯀꯞꯀꯅꯨ. ꯕꯨꯕꯣꯛꯅ ꯀꯞꯄ ꯎꯔꯒ ꯑꯩꯁꯨ ꯀꯞꯅꯤꯡꯉꯦ ꯕꯨꯕꯣꯛ." "ꯏꯁꯨ ꯊꯣꯏꯕꯤ, ꯕꯨꯕꯣꯛ ꯀꯞꯄꯔꯣꯏꯌꯦ, ꯕꯨꯕꯣꯛ ꯀꯞꯄꯔꯣꯏ. ꯂꯥꯛꯑꯣ, ꯕꯨꯕꯣꯛ ꯄꯨꯡꯒꯤ ꯂꯥꯛꯑꯣ." ꯑꯌꯤꯡꯕꯤ ꯃꯁꯨ ꯅꯨꯄꯤꯕꯨ ꯄꯝꯗꯨꯅ ꯏꯃꯨꯡꯗ ꯆꯪꯈꯤꯔꯝꯃꯤ꯫ ꯇꯣꯝꯄꯣꯛꯁꯨ ꯐꯅ ꯀꯨꯏꯅ ꯂꯩꯔꯝꯂꯕ ꯃꯇꯨꯡꯗ ꯑꯗꯨꯃꯛ ꯆꯠꯈ꯭ꯔꯦ꯫ ꯅꯨꯃꯤꯗꯥꯡꯅꯤ꯫ ꯑꯌꯤꯡꯕꯤꯅ ꯃꯁꯨ ꯅꯨꯄꯤꯕꯨ ꯆꯥꯛ ꯏꯟꯕꯤꯔꯤ꯫ "ꯕꯨꯕꯣꯛ, ꯃꯃꯥ ꯀꯗꯥꯏ ꯆꯠꯈ꯭ꯔꯒꯦ? ꯍꯧꯖꯤꯛ ꯐꯥꯎꯕ ꯍꯜꯂꯛꯇ꯭ꯔꯤꯁꯤꯕꯣ?" ꯑꯌꯤꯡꯕꯤꯗꯨ ꯃꯤꯠꯂꯨ ꯄꯤꯔꯥꯡ ꯏꯍꯧꯔꯛꯂꯤ꯫ "ꯕꯨꯕꯣꯛꯀꯤ ꯊꯣꯏꯕꯤ, ꯅꯪꯒꯤ ꯏꯃꯥꯗꯤꯅꯦ ꯅꯨꯄꯥ ꯑꯃꯗ ꯆꯦꯟꯈ꯭ꯔꯦ." "ꯕꯨꯕꯣꯛ, ꯑꯗꯨꯗꯤ ꯑꯩꯒꯤ ꯏꯃꯥꯁꯦ ꯂꯩꯁꯥꯕꯤꯔꯣ?" "ꯃꯥꯅꯤ, ꯏꯁꯨꯒꯤ ꯏꯃꯥꯗꯤꯅꯦ ꯏꯃꯥ ꯂꯩꯁꯥꯕꯤꯅꯦ." "ꯑꯗꯨ ꯕꯨꯕꯣꯛ, ꯑꯁꯥꯏ ꯄꯥꯕꯒꯤ ꯇꯨꯡꯗ ꯅꯨꯄꯤ ꯑꯃ ꯂꯦꯞꯄꯤꯗꯣ, ꯑꯗꯨ ꯃꯥꯅ ꯀꯅꯥꯅꯣ? ꯑꯗꯨꯁꯨ ꯄꯥꯕꯅ ꯆꯦꯜꯂꯛꯏꯔꯣ?" "ꯃꯥꯅꯤ, ꯅꯪꯒꯤ ꯄꯥꯕꯅ ꯆꯦꯜꯂꯛꯏꯅꯤ." "ꯑꯦ, ꯑꯗꯨꯗꯤ ꯕꯨꯕꯣꯛ, ꯄꯥꯕꯁꯨ ꯏꯄꯥ ꯄꯥꯈꯪ ꯇꯥꯔꯦꯀꯣ ꯑꯗꯨꯗꯤ." "ꯕꯨꯕꯣꯛꯀꯤ ꯊꯣꯏꯕꯤ..." ꯑꯁꯤ ꯍꯥꯏꯗꯨꯅ ꯑꯌꯤꯡꯕꯤ ꯃꯁꯨꯕꯨ ꯀꯣꯟꯗꯨꯅ ꯀꯞꯆꯔꯤ꯫ ꯑꯁꯨꯝꯅ ꯑꯌꯤꯡꯕꯤꯅ ꯆꯅꯨꯂꯦꯝꯕꯤꯕꯨ ꯃꯃꯥ ꯃꯄꯥꯒꯤ ꯑꯋꯥꯠꯄ ꯂꯩꯇꯅ ꯌꯣꯛꯂꯝꯃꯤ꯫ ꯑꯗꯨꯒ ꯅꯤꯡꯉꯣꯜꯅ ꯄꯨꯟꯁꯤꯕꯒꯤ ꯅꯨꯄꯤ ꯑꯍꯟꯅ ꯃꯤꯅꯥꯏ ꯑꯃꯒꯨꯝ ꯁꯤꯖꯤꯟꯅꯕꯤꯔꯝꯃꯤ꯫ ꯑꯗꯨꯒ ꯇꯣꯝꯄꯣꯛꯁꯨ ꯂꯩꯍꯥꯎ ꯍꯣꯏꯒꯤ ꯃꯗꯣꯝꯆꯥ ꯊꯣꯛꯄ ꯑꯃꯒꯤ ꯌꯨꯝꯗ ꯊꯕꯛ ꯁꯨꯗꯨꯅ ꯋꯥꯅ ꯂꯦꯟꯈꯤꯔꯝꯃꯤ꯫